Welcome to my ꯀꯨꯏꯔꯕ ꯇꯨꯡꯗ ꯍꯧꯖꯤꯛ ꯂꯥꯏꯚ ꯃꯆꯥ ꯑꯃ ꯇꯧꯔꯒꯦ꯫ ꯀꯨꯏꯔꯦ, ꯑꯣꯟꯗꯕ ꯀꯨꯏꯔꯦ ꯀꯩꯅꯣ ꯑꯃꯨꯛ꯫ ꯐꯖꯅ ꯁꯥꯟꯅꯗꯕ ꯂꯝꯄꯥꯛ ꯊꯣꯛꯑꯒ꯫ ꯎꯔꯤꯡ ꯌꯦꯠꯁꯟꯖꯕ꯫ ꯑꯩ ꯀꯦꯃꯦꯔꯥꯁꯦ ꯋꯥꯏꯠꯇ ꯂꯩꯕ ꯀꯩꯅꯣꯝ ꯇꯧꯔꯦ꯫ ꯑꯣ꯫ ꯍꯣꯏ, ꯁꯛꯀ ꯎꯊꯣꯛꯈꯤ꯫ ꯋꯥꯏꯠꯇ ꯂꯩꯕ ꯀꯩꯅꯣꯝ ꯇꯧꯔꯦ꯫ ꯌꯥꯅꯤ ꯑꯗꯨꯝ꯫ ꯄ꯭ꯔꯦꯛꯇꯤꯁ, ꯄ꯭ꯔꯦꯛꯇꯤꯁ, ꯄ꯭ꯔꯦꯛꯇꯤꯁ ꯉꯥꯛꯇꯪ ꯇꯧꯒꯦ ꯍꯧꯖꯤꯛ꯫ ꯑꯣꯟꯗꯕ ꯀꯨꯏꯔꯦ ꯂꯝꯄꯥꯛꯇ ꯉꯥꯛꯇꯪ꯫ ꯁꯨꯔꯖꯅꯦ, ꯂꯦꯝꯕꯅꯦ, ꯑꯩꯈꯣꯏ ꯑꯍꯨꯝ꯫ ꯀꯩ ꯅꯍꯥꯟ ꯍꯧꯗꯣꯏꯅꯣ? ꯀꯩ ꯅꯍꯥꯟ ꯍꯧꯗꯣꯏꯅꯣ? ꯈꯨꯂꯥꯡꯈꯥꯡꯁꯦ ꯀꯩ ꯅꯍꯥꯟ ꯍꯧꯁꯤꯒꯦ? ꯀꯣꯛ ꯍꯥꯏꯕ ꯃꯨꯚꯁꯤꯅ ꯍꯥꯟꯅ ꯍꯧꯔꯒꯦ ꯍꯧꯖꯤꯛ꯫ ꯇꯧꯔꯣ꯫ ꯀꯥꯞꯁꯤꯜꯂꯛꯄꯤꯅꯦ ꯍꯦꯛꯇ꯫ ꯃꯁꯝꯒꯁꯦ ꯕꯗ꯭ꯔꯥ ꯕꯗ꯭ꯔꯥ ꯍꯥꯏꯗꯠꯄꯤꯅꯦ꯫ ꯋꯦꯗꯔꯁꯤꯒ ꯀꯩ ꯑꯣꯟꯗꯣꯏꯅꯣꯅꯦꯕ? ꯑꯣꯜꯂꯣꯗꯅ ꯃꯆꯥ ꯑꯃ꯫ ꯀꯩꯝꯁꯨ ꯍꯩꯇꯅ ꯋꯥꯔꯝ ꯑꯞ ꯌꯥꯝ ꯇꯧꯍꯟꯕ, ꯑꯩ ꯉꯥꯏꯍꯥꯛ ꯇꯧ꯫ ꯋꯥꯔꯝ ꯉꯥꯏꯍꯥꯛ ꯇꯧꯔꯦ꯫ ꯑꯁ, ꯑꯩꯗꯤ ꯀꯩ ꯍꯥꯟꯅ ꯍꯧꯗꯣꯏꯅꯣ ꯈꯪꯗꯦ꯫ ꯃꯆꯥ ꯑꯃ꯫ ꯐꯣꯟꯕꯨꯁꯦ ꯀꯩ ꯍꯥꯟꯅ ꯍꯧꯗꯣꯏꯅꯣ ꯌꯦꯡꯒꯦ꯫ ꯑꯩꯈꯣꯏ ꯂꯥꯏꯚ ꯃꯄꯨ, ꯆꯦꯅꯦꯜꯁꯤꯒꯤ ꯃꯄꯨ꯫ ꯒꯦꯅꯔ ꯁ꯭ꯋꯤꯆ ꯍꯥꯟꯅ ꯍꯧꯒꯦ ꯍꯥꯏꯗꯅ꯫ ꯒꯦꯅꯔ ꯍꯥꯟꯅ ꯍꯧꯒꯦ꯫ ꯏ ꯁꯥꯒꯠꯅꯗ꯭ꯔꯤꯕꯅꯤꯅ꯫ ꯋꯥꯎ꯫ ꯌꯥꯝ ꯂꯥꯏ ꯂꯥꯏ ꯑꯣꯟꯗ꯭ꯔꯣ? ꯅꯪꯒꯤ ꯇꯔꯟ ꯇꯥꯔꯦ꯫ ꯍꯧꯔꯣ, ꯀꯩ ꯍꯥꯟꯅ ꯍꯧꯗꯣꯏꯅꯣ ꯍꯧꯔꯣ꯫ ꯀꯩꯝꯇ ꯍꯩꯒꯦ ꯍꯩꯔꯣ꯫ ꯆꯥꯁ, ꯑꯣꯟꯁꯤꯜꯂꯦ, ꯑꯣꯟꯁꯤꯜꯂꯦ꯫ ꯄ꯭ꯔꯦꯛꯇꯤꯁ ꯍꯧꯔꯁꯦ, ꯄ꯭ꯔꯦꯛꯇꯤꯁ ꯍꯧꯔꯁꯦ꯫ ꯑꯁ, ꯃꯤ ꯃꯔꯤ ꯁꯨꯔꯦ꯫ ꯂꯥꯏꯚ ꯌꯦꯡꯕꯤꯕꯒꯤ thank you. Like, share ꯇꯧꯁꯟꯕꯤꯔꯝꯃꯣ꯫ ꯄꯨꯛꯅꯤꯡ ꯊꯧꯒꯠꯄ ꯑꯣꯏꯅ꯫ ꯗꯤꯂꯦꯛ꯫ ꯇꯧꯔꯣ, ꯇꯧꯔꯣ꯫ ꯌꯥꯏ, ꯌꯥꯏ꯫ ꯐꯖꯩ꯫ ꯇꯧꯔꯦ ꯀꯩꯅꯣ꯫ ꯀꯩꯅꯣ ꯍꯥꯏꯔꯤ꯫ ꯀꯩꯅꯣ ꯍꯥꯏꯔꯤ꯫ ꯍꯥꯏꯔꯣ꯫ ꯉꯁꯤ ꯀꯩꯅꯣ ꯍꯥꯏꯔꯤ꯫ ꯁꯣꯝꯗ ꯄꯕ꯭ꯂꯤꯛ ꯌꯦꯡꯉꯦ꯫ ꯑꯣꯟꯊꯔꯣ, ꯑꯣꯟꯊꯔꯣ꯫ ꯃꯁꯥ ꯐꯕ ꯃꯤ ꯋꯥꯡ ꯆꯥꯎꯕ꯫ ꯋꯥꯡ ꯆꯥꯎꯔ ꯀꯝꯂꯥ ꯇꯦꯟꯕꯅꯦ ꯍꯧꯖꯤꯛ꯫ ꯑꯣꯟꯊꯔꯣ, ꯑꯣꯟꯊꯔꯣ꯫ ꯃꯆꯥ ꯃꯆꯥ ꯍꯧꯍꯜꯂꯣ꯫ ꯁꯥꯒꯠꯇ꯭ꯔꯤꯕꯅꯤꯅ ꯐꯖꯅ꯫ ꯇꯧꯔꯣ꯫ ꯍꯣꯏ, ꯍꯣꯏ, ꯍꯣꯏ꯫ ꯄꯥꯈꯠꯂꯤꯅꯤ꯫ ꯂꯝꯄꯥꯛꯁꯤꯁꯨ ꯋꯦꯗꯔꯁꯦ ꯈꯔ ꯃꯪꯕꯩ ꯆꯣꯠꯂꯤ ꯆꯣꯠꯂꯥ ꯇꯧꯔꯦ꯫ ꯇꯧꯔꯣ, ꯇꯧꯔꯣ꯫ ꯐꯖꯩ꯫ ꯌꯥꯏ, ꯌꯥꯏ꯫ ꯁꯤꯅꯅꯦ꯫ ꯀꯩꯅꯣꯗ, ꯂꯣꯅꯥꯕꯂꯥ ꯋꯦꯠ ꯑꯦꯟ ꯖꯣꯏꯗꯅꯦ, ꯄꯥꯔꯛꯇ꯫ ꯋꯥꯎ, ꯇ꯭ꯔꯦꯀꯤꯡ ꯃꯥꯁꯇꯔ ꯀꯥꯏ꯫ ꯋꯥꯎ꯫ ꯅꯁꯥ ꯂꯨꯝꯖꯟꯕ꯭ꯔꯣ? ꯂꯨꯝꯖꯟꯕ꯭ꯔꯣ? ꯂꯨꯝꯃꯦ꯫ ꯑꯩꯗꯤ ꯌꯥꯡꯉꯤꯅꯦ, ꯏꯁꯥ ꯅꯨꯡꯉꯥꯏꯔꯦ ꯍꯧꯖꯤꯛꯀꯥꯟ꯫ ꯅꯪ ꯌꯥꯡꯉꯦ, ꯌꯥꯗ꯭ꯔꯦ꯫ ꯑꯁ꯫ ꯑꯍꯥꯟꯕ ꯂꯥꯛꯄꯗꯗꯤ ꯑꯆꯥꯄꯣꯠ ꯄꯣꯔꯛꯑꯦ ꯑꯩꯈꯣꯏꯒꯤ꯫ ꯂꯨꯝꯃꯦ꯫ ꯑꯩꯈꯣꯏꯒꯤ ꯁꯥꯟꯅꯕꯒꯤ ꯑꯆꯥꯄꯣꯠ ꯄꯨꯕꯤꯔꯛꯑꯦ ꯁ꯭ꯋꯥꯏꯗ꯫ ꯑꯩꯈꯣꯏꯒꯤ ꯄꯥꯔꯇꯤ꯫ ꯁꯤꯅ ꯗꯣꯂꯨꯅꯦ꯫ ꯕꯣꯂꯨ ꯂꯥꯛꯀꯅꯤ, ꯕꯣꯂꯨꯒ ꯑꯩꯈꯣꯏ ꯏꯆꯟꯅꯨꯄꯤ ꯑꯃꯒꯅ ꯑꯆꯥꯄꯣꯠ ꯄꯨꯔꯛꯏ ꯍꯧꯖꯤꯛ꯫ ꯀꯝꯂꯥ ꯀꯅꯥꯒꯤ ꯇꯧꯋꯦ? ꯇꯧꯔꯣ꯫ ꯁꯦ, ꯁꯦ, ꯁꯦ꯫ ꯁꯦ, ꯆꯠꯂꯣ, ꯁꯦ, ꯊꯣꯝꯖꯤꯜꯂꯣ꯫ ꯌꯥꯡ ꯌꯥꯡ ꯆꯠꯂꯤ ꯍꯥꯏꯕ꯫ ꯀꯩꯝꯇ ꯆꯤꯡꯅꯗꯅ ꯍꯨꯜꯂꯤ ꯍꯥꯏꯕ꯫ ꯁꯦ, ꯁꯤꯅ ꯕꯣꯂꯨ ꯍꯥꯏꯗꯨꯅꯦ, ꯗꯣꯂꯨ ꯕꯣꯂꯨ ꯆꯥꯎ ꯆꯞ ꯃꯥꯟꯅꯕꯅꯦ꯫ ꯁꯝꯁꯨ ꯁꯥꯡꯕ꯫ ꯉꯥꯏꯍꯥꯛꯇꯪ ꯂꯩꯔ ꯆꯥꯒꯦ꯫ ꯆꯥ, ꯑꯩ ꯃꯤ ꯆꯥ ꯎ ꯌꯥꯗꯦ, ꯇꯤꯟ ꯍꯦꯛꯇ ꯌꯣꯠꯂꯦ꯫ ꯑꯦ, ꯍꯧꯖꯤꯜꯂꯣ, ꯍꯧꯖꯤꯜꯂꯣ, ꯍꯧꯖꯤꯜꯂꯣ꯫ ꯍꯨꯏꯅ ꯊꯤ ꯆꯥꯕꯒꯨꯝꯕ꯫ ꯁꯦ, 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 ꯆꯥꯎꯁꯦ ꯑꯝꯇ꯫ ꯗꯣꯂꯨ ꯕꯣꯂꯨꯁꯦ ꯌꯦꯡꯉꯣ꯫ ꯃꯕꯥꯅꯤ ꯈꯝꯕ꯭ꯔꯥꯡꯅ ꯂꯥꯛꯄꯁꯤꯅ ꯌꯦꯡꯕ ꯌꯥꯝ ꯅꯨꯡꯉꯥꯏꯌꯦ꯫ ꯃꯤꯗꯤ ꯌꯥꯝ ꯆꯥꯏꯀꯣ꯫ ꯑꯦ, ꯑꯩꯁꯦ ꯑꯩꯈꯣꯏꯒꯤ ꯕ꯭ꯔꯗꯔ ꯃꯥꯂꯦꯝꯁꯦ ꯑꯩ ꯀꯃꯦꯟ ꯄꯤꯔꯦꯅꯦ꯫ ꯑꯩꯈꯣꯏ ꯃꯥꯂꯦꯝꯅ ꯀꯩ ꯂꯝ ꯂꯩꯒꯦ? ꯎꯗ ꯀꯨꯏꯔꯦ꯫ ꯑꯧ꯫ ꯅꯨꯡꯉꯥꯏꯔꯤꯕꯣ ꯅꯪꯕꯣ? ꯋꯥꯔꯤ ꯁꯥꯟꯅꯒꯦꯔꯣ? ꯑꯦ, ꯃꯥꯂꯦꯝ, ꯅꯪ ꯅꯨꯡꯉꯥꯏꯔꯤꯕꯣ? ꯀꯩ ꯂꯝ ꯂꯩꯔꯤꯒꯦ ꯅꯪ? ꯈꯨꯝꯖꯟꯗꯦ꯫ ꯁꯦ, ꯊꯣꯛꯂꯛꯑꯒ ꯀꯔꯤꯕꯅꯣ ꯍꯧꯖꯤꯛꯀꯤꯗꯣ ꯇꯧꯔꯛꯇꯅ꯫ ꯆꯦꯅꯦꯜ ꯃꯄꯨ꯫ ꯁꯤꯅ ꯆꯦꯅꯦꯜ ꯍꯣꯏꯒꯤ ꯂꯝꯒꯤ ꯃꯄꯨ꯫ 7ꯗꯨꯗꯤ ꯀꯥꯎꯒꯦꯁꯦ, ꯅꯪ ꯅꯃꯥꯏꯅꯦ ꯈꯜꯂꯣꯗꯣ꯫ ꯀꯥꯎ꯫ ꯗꯥꯏꯔꯦꯛꯅꯦ ꯐꯣꯟꯅꯦ ꯀꯥꯎꯊꯣꯛꯑꯁꯨ ꯌꯥꯅꯤ꯫ ꯃꯤꯗꯤ ꯌꯥꯝ ꯆꯥꯏꯀꯣ ꯍꯥꯏꯌꯦ ꯗꯥ ꯃꯥꯂꯦꯝꯅ꯫ ꯃꯤꯗꯤ ꯌꯥꯝ ꯆꯥꯏꯀꯣ ꯍꯥꯏꯌꯦ ꯗꯥ ꯃꯥꯂꯦꯝꯅ꯫ ꯇꯨ ꯁꯤꯗꯩꯒꯁꯦ ꯃꯥꯅ ꯇꯣꯉꯥꯟꯕꯤꯅꯦ ꯆꯥꯊꯔꯤꯁꯦ ꯁꯦ꯫ ꯗꯥ ꯃꯥꯂꯦꯝ ꯇꯨ꯫ ꯏꯁꯄꯤꯁꯦꯜꯅꯦ ꯃꯥꯒꯤ꯫ ꯁꯦ ꯄꯥꯏꯌꯣ, ꯑꯩ ꯑꯃꯨꯛ ꯆꯥꯒꯦ꯫ ꯑꯣꯜꯂꯣꯒꯦ ꯕꯥ꯫ ꯁꯥꯟꯅꯕ ꯆꯥꯛ ꯆꯥꯅꯤꯡꯉꯝꯕꯅꯦ ꯑꯗꯣ ꯁꯥꯟꯅꯕ ꯐꯩꯌꯦꯅ ꯆꯔꯥ ꯋꯥꯟꯖꯟꯗ꯭ꯔꯕ꯫ ꯆꯔꯥ ꯋꯥꯟꯖꯜꯂꯗꯤ ꯉꯝꯃꯔꯣꯏꯅ꯫ ꯌꯥꯝ ꯐꯔꯦ꯫ ꯕꯣꯂꯨꯒ ꯍꯧꯖꯤꯛ ꯃꯟꯗꯥꯅ ꯑꯥꯏꯁ ꯀ꯭ꯔꯤꯝ ꯄꯨꯕꯤꯔꯛꯄ ꯌꯥꯝ ꯅꯨꯡꯉꯥꯏꯔꯦ꯫ ꯍꯩ, ꯑꯕꯤꯖꯤꯠ, ꯑꯣ ꯃꯥꯏ ꯒꯣꯗ ꯀꯥꯏꯁꯤꯟꯅ꯫ ꯑꯩꯗꯤ ꯍꯥꯏ ꯍꯥꯏ ꯆꯥ ꯂꯩꯔꯦ꯫ ꯆꯦꯒ ꯂꯣꯏ ꯆꯥꯁꯤꯟꯈ꯭ꯔꯕ ꯈꯪꯗꯦ ꯇꯧꯔꯤꯁꯦ꯫ ꯐꯣꯟ ꯌꯦꯡꯉꯤꯉꯩꯗ꯫ ꯍꯨꯏꯊꯤ ꯃꯥꯜꯂꯦ ꯍꯥꯏꯁꯦ ꯇꯥꯃꯣꯅ ꯇꯧꯔꯤꯁꯦ꯫ ꯍꯨꯏꯊꯤ ꯃꯥꯜꯂꯦ ꯆꯥꯏꯗꯣ꯫ ꯀꯣꯝꯕꯣ, ꯂꯥꯛꯑꯣ, ꯂꯥꯛꯑꯣ, ꯂꯥꯛꯑꯣ꯫ ꯀꯔꯣꯝꯗ? ꯂꯥꯛꯑꯣ, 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 ꯌꯥꯅꯤ꯫ ꯑꯦꯟꯁꯥꯡ ꯂꯩꯇꯕꯩ ꯅꯠꯇꯕ ꯀꯥꯏꯅ ꯈꯥꯏꯁꯤ꯫ ꯌꯥꯅꯤ, ꯌꯥꯅꯤ, ꯌꯥꯅꯤ꯫ ꯇꯥꯟꯅꯗꯣꯏꯅꯤ, ꯇꯧꯔꯣ꯫ ꯅꯨꯡꯉꯥꯏꯔꯦ ꯀꯩꯅꯣ꯫ ꯍꯛꯆꯥꯡ ꯊꯤ ꯌꯥꯡꯉꯦ꯫ ꯐꯨꯔꯤꯠꯀꯥꯏ ꯁꯦꯒꯥꯏꯔ ꯂꯤꯈꯥꯏꯔꯒ꯫ ꯁꯤꯗ ꯂꯥꯛꯄꯗ ꯀꯩꯅꯣ, ꯋꯦꯠ 56ꯅꯦ꯫ ꯍꯧꯖꯤꯛ 50, 49 ꯍꯥꯏꯇꯥꯔꯦ꯫ ꯍꯣꯠꯅꯕ ꯀꯟꯕ ꯏꯅꯥꯎꯅꯤꯅꯦ꯫ ꯗꯕꯜ ꯑꯣꯏꯔꯦ ꯅꯪ ꯑꯃꯁꯦ꯫ ꯁꯤ ꯗꯕꯜ ꯑꯣꯏꯔꯦ꯫ ꯑꯩ ꯗꯕꯜ 50 ꯉꯝꯅꯤꯌꯦ꯫ ꯅꯠꯇꯦ꯫ ꯂꯣꯡ ꯗꯕꯜ ꯀꯥꯏꯁꯦ꯫ ꯁ꯭ꯄꯣꯟꯁ ꯄꯣꯔꯛꯑꯣ꯫ ꯀꯥꯏꯀꯨꯗꯣ ꯀꯩ ꯁꯝ ꯀꯛꯍꯜꯂꯣ, ꯑꯩ ꯌꯥꯝ ꯍꯩꯅꯗꯦ ꯁꯝ ꯁꯥꯡꯕꯁꯤ ꯀꯥꯏꯁꯤ꯫ ꯑꯁꯤꯔ? ꯌꯥꯔꯦ ꯏꯕꯨꯡꯉꯣ, ꯅꯪ ꯍꯥꯄꯨ ꯅꯥꯏ ꯆꯨꯔ ꯂꯩꯔꯝꯃꯒ꯫ ꯃꯄꯨꯅ ꯄꯤꯔꯛꯄꯁꯤꯡꯁꯦ ꯑꯝꯇ ꯅꯥꯟꯅ ꯈꯥꯛꯀꯦ ꯇꯧꯅꯦ꯫ ꯀꯩꯀꯩ ꯀꯝꯕꯣ ꯇꯧꯔꯣ ꯍꯥꯏꯅꯣ ꯑꯝꯇ ꯍꯥꯏꯔꯛꯑꯣꯅ꯫ ꯍꯥꯎ꯫ ꯌꯥꯔꯕ? ꯇꯥꯃꯨꯈꯪ ꯈꯔ ꯆꯦꯛꯁꯤꯜꯂꯨꯀꯣ꯫ ꯇꯥꯃꯨꯈꯪ ꯂꯩꯍꯧꯔꯦꯅꯦ꯫ ꯆꯥꯕꯤꯌꯨ, ꯆꯥꯕꯤꯌꯨ, ꯍꯥꯎꯕꯅꯤ꯫ ꯂꯧ ꯂꯥꯛꯑꯝꯕ꯭ꯔꯥ? ꯑꯩꯗꯤ ꯆꯥꯗꯦ꯫ ꯑꯩ ꯆꯥꯗꯦ꯫ ꯑꯩꯗꯤ ꯌꯦꯡꯕ ꯈꯛꯇꯅꯤ꯫ ꯀꯝꯕꯣꯁꯦ ꯃꯈꯜ ꯃꯈꯜ ꯑꯝꯇ ꯍꯥꯏꯖꯤꯜꯂꯨ ꯀꯩꯗꯧꯔꯒꯦ? ꯑꯍꯥꯟꯕ ꯑꯣꯏꯗꯤ ꯆꯠꯂꯒꯦ꯫ ꯀꯣꯛ ꯗ꯭ꯔꯤꯜ ꯇꯧꯔꯣꯏ ꯗꯥꯝꯅꯦ꯫ ꯀꯣꯛꯇꯤ ꯀꯣꯛ꯫ ꯇꯧꯔꯣ, ꯇꯧꯔꯣ, ꯇꯧꯔꯣ꯫ ꯑꯁꯤꯕꯨ ꯀꯧꯏ ꯀꯣꯛꯇꯤ ꯀꯣꯛ꯫ ꯀꯣꯛꯇꯩ ꯀꯣꯛ꯫ ꯅꯩꯔꯦ ꯀꯩꯅꯣ꯫ ꯌꯥꯡꯅ ꯂꯥꯛꯑꯦꯕ꯫ ꯈꯔ ꯇꯧꯍꯜꯂꯒꯦ, ꯈꯔ ꯇꯧꯍꯜꯂꯒꯦ ꯁꯦ꯫ ꯒꯦꯅꯔ ꯁ꯭ꯋꯤꯆ ꯇꯝꯒꯦ ꯍꯥꯏꯁꯦ꯫ ꯌꯥꯅꯤ, ꯌꯥꯅꯤ꯫ ꯍꯧꯖꯤꯛꯀꯤ ꯁ꯭ꯋꯤꯡꯗꯣ ꯐꯪ ꯃꯥꯜꯂꯦ꯫ ꯑꯗꯨꯅꯤ, ꯅꯪ ꯅꯁꯥ ꯊꯦꯛꯑꯦꯕ꯫ ꯑꯩ ꯁꯥꯏꯠꯇ ꯗꯥꯏꯔꯦꯛ ꯂꯧꯕꯤꯔꯛꯀꯦ꯫ ꯌꯥꯕ? ꯁ꯭ꯋꯤꯡ ꯐꯖꯩ ꯍꯧꯖꯤꯛꯀꯤꯗꯨꯗꯤ꯫ ꯋꯦꯕꯁꯇꯥꯔꯗꯒꯤ ꯀꯣꯛ ꯇꯨ ꯀꯣꯛ ꯍꯥꯏꯌꯦ, ꯗꯥ ꯃꯥꯂꯦꯝ ꯅꯪ ꯋꯦꯕꯁꯇꯥꯔꯗ ꯀꯣꯛꯂꯝꯃꯣꯏꯌꯦ꯫ ꯗꯥ ꯃꯥꯂꯦꯝ ꯍꯧꯖꯤꯛ ꯂꯧ ꯊꯣꯛꯑꯝꯅꯤꯀꯣ ꯗꯥ ꯃꯥꯂꯦꯝꯁꯦ꯫ ꯀꯥꯔꯟ ꯌꯥꯝ ꯇꯥꯔꯦ ꯍꯧꯖꯤꯛ꯫ ꯀꯣꯛ, ꯋꯦꯕꯁꯇꯥꯔꯗꯩ ꯀꯣꯛ ꯍꯨꯟꯈ꯭ꯔꯦ ꯗꯥ ꯃꯥꯂꯦꯝ꯫ ꯕ꯭ꯔꯣ ꯍꯣꯏꯅ ꯂꯩꯁꯦ ꯀꯩ ꯂꯝꯗꯅꯣ? ꯑꯩꯈꯣꯏ ꯂꯣꯅꯥꯕꯂꯥꯗꯅꯤ, ꯃꯍꯥꯔꯥꯁꯇ꯭ꯔ꯫ ꯋꯦꯗꯔ ꯑꯗꯨꯝ ꯅꯨꯡꯉꯥꯏ꯫ ꯆꯥꯕ꯫ ꯌꯥꯝꯗꯤ ꯆꯥꯕ, ꯁꯤ ꯑꯗꯨꯝ ꯊꯨꯡꯉ ꯂꯩꯕ ꯅꯨꯄꯥꯅꯤꯁꯦ꯫ ꯋꯦꯕꯁꯇꯥꯔ ꯁ꯭ꯋꯤꯆ ꯇꯧꯔꯣꯏ ꯑꯕꯤꯖꯤꯅ꯫ ꯑꯩꯈꯣꯏ ꯏꯄꯥ ꯏꯄꯨꯒꯤ, ꯏꯄꯥ ꯏꯄꯨ ꯑꯕꯤꯖꯤꯠꯀꯤ ꯀꯩꯅꯣꯁꯦ ꯑꯝꯇ ꯇꯧꯁꯟꯁꯤ꯫ ꯍꯥꯟꯅ ꯇꯞ ꯇꯧꯔꯣ꯫ ꯆꯦꯜꯂꯣ, ꯆꯦꯜꯂꯣ ꯇꯧꯔꯣ, ꯆꯦꯜꯂꯣ ꯇꯧꯔꯣ꯫ ꯁꯤꯗ ꯑꯃ ꯂꯩ, ꯔꯟꯅꯤꯡ ꯋꯦꯕꯁꯇꯥꯔ ꯅꯠꯇꯦ ꯑꯩꯅ ꯍꯥꯏꯗꯤ꯫ ꯋꯦꯕꯁꯇꯥꯔ ꯇꯨ ꯀꯣꯛꯇꯣ꯫ ꯋꯦꯕꯁꯇꯥꯔ ꯁ꯭ꯋꯤꯆ꯫ ꯑꯦ, ꯁꯠꯈ꯭ꯔꯦ, ꯁꯠꯈ꯭ꯔꯦ, ꯁꯠꯈ꯭ꯔꯦ꯫ ꯁꯦꯠ, ꯁꯦꯠ ꯑꯦꯟ ꯁꯦꯠ ꯀꯠꯈ꯭ꯔꯦ꯫ ꯅꯩꯔꯦ꯫ ꯑꯀꯣꯏꯕꯒꯤ ꯐꯤꯕꯝ ꯍꯥꯏꯐꯦꯠ ꯎꯠꯂꯛꯀꯦ, ꯄꯣꯊꯥꯕ ꯑꯣꯏꯅ꯫ ꯐꯖꯔꯦ, ꯅꯨꯃꯤꯠ ꯇꯥꯔꯝꯗꯥꯏ꯫ ꯕꯦꯛ ꯐ꯭ꯂꯤꯞꯇꯒꯤ ꯗꯕꯜ ꯐ꯭ꯔꯟꯠ ꯐ꯭ꯂꯤꯞ ꯀꯥꯏꯁꯤꯜꯂꯤ ꯗꯥ ꯃꯥꯂꯦꯝ ꯇꯧꯔꯤ꯫ ꯑꯩ ꯗꯥ ꯃꯥꯂꯦꯝ ꯂꯧ ꯊꯧ ꯂꯥꯎ ꯅꯠꯇ꯭ꯔꯗꯤ ꯌꯥꯔꯣꯏ꯫ ꯀꯩ ꯍꯨꯟꯒꯦ ꯍꯥꯏꯅꯣ? ꯍꯨꯜꯂꯣ꯫ ꯌꯥꯏ, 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 ꯌꯥꯏ꯫ ꯑꯦ, ꯑꯕꯤꯖꯤꯠꯅ ꯋꯤꯞ ꯈꯞꯄꯣ ꯍꯥꯏꯔꯤꯅꯦ꯫ ꯋꯤꯞ ꯈꯞꯄꯣꯌꯦ꯫ ꯇꯧꯔꯣ, ꯇꯧꯔꯣ꯫ ꯌꯥꯝ ꯈꯞꯇ꯭ꯔꯁꯨ ꯈꯔ ꯑꯗꯨꯝ ꯈꯞꯄꯣ꯫ ꯑꯩꯁꯨ ꯋꯥꯡꯈ꯭ꯔꯦ, ꯋꯥꯡꯈ꯭ꯔꯦ꯫ ꯍꯧꯖꯤꯛꯐꯥꯎ ꯅꯨꯃꯤꯠ ꯂꯩꯔꯤꯗꯨꯕꯨ ꯀꯩ ꯂꯝꯗꯅꯣ? ꯂꯣꯅꯥꯕꯂꯥꯗꯅꯤ, ꯂꯣꯅꯥꯕꯂꯥꯗ, ꯃꯍꯥꯔꯥꯁꯇ꯭ꯔ꯫ ꯁꯦꯠꯆꯜꯂꯣ, ꯁꯦꯠꯆꯜꯂꯣ, ꯈꯞꯆꯜꯂꯣ꯫ ꯁꯦꯁ, ꯈꯞꯈ꯭ꯔꯦ ꯀꯩꯅꯣ꯫ ꯁꯨꯔꯖ ꯌꯥꯝ ꯁꯥꯊꯤꯔꯝꯅꯦ, ꯑꯕꯤꯖꯤꯠ꯫ ꯇꯝꯊꯤꯔꯝꯅꯤ꯫ ꯗꯥ ꯃꯥꯂꯦꯝ, ꯅꯣꯁ ꯕꯇꯔꯐ꯭ꯂꯥꯏ ꯐ꯭ꯂꯤꯞ ꯇꯧꯔꯣꯏ꯫ ꯅꯣꯁ ꯅꯥꯇꯣꯟ ꯎꯪꯉ ꯃꯥꯅꯦ ꯕꯇꯔꯐ꯭ꯂꯥꯏꯗꯨ꯫ ꯗꯥ ꯃꯥꯂꯦꯝ꯫ ꯑꯩ ꯀꯤꯔꯦ, ꯗꯥ ꯃꯥꯂꯦꯝ꯫ ꯑꯃꯨꯛ ꯇꯥꯗ꯭ꯔꯤꯕ ꯃꯨꯚ ꯃꯌꯥꯝ꯫ ꯑꯩ ꯑꯃꯨꯛ ꯇꯧꯒꯦ꯫ ꯗꯥ ꯖꯤꯅꯤ ꯑꯃ ꯇꯧꯍꯜꯂꯛꯀꯦ, ꯗꯥ ꯖꯤꯅꯤ ꯑꯃ ꯇꯧꯍꯜꯂꯛꯀꯦ꯫ ꯑꯃ꯫ ꯁꯠꯅꯤ, ꯁꯠꯅꯤ, ꯁꯠꯅꯤ꯫ ꯈꯔ ꯉꯥꯟꯅ ꯁꯨꯃꯥꯏꯅ ꯇꯧꯒꯦ꯫ ꯌꯥꯔꯦ꯫ ꯇꯥꯗ꯭ꯔꯣ? ꯁ꯭ꯀꯨꯠꯇꯒꯤ? ꯍꯥ? ꯕꯝ ꯇꯥꯁꯜꯂꯦ꯫ ꯁ꯭ꯀꯨꯠꯇꯒꯤꯔꯕ? ꯑꯩ ꯁꯨꯝ ꯇꯧꯔꯣ꯫ ꯇ꯭ꯔꯥꯏ ꯇꯧꯔꯣ꯫ ꯔꯦꯞ ꯐꯨꯜ ꯇꯧꯔꯣ ꯍꯥꯏꯅꯤ꯫ ꯀꯥꯔꯠ ꯔꯦꯞ꯫ ꯁꯠꯄꯤ ꯈꯣꯡ꯫ ꯑꯦ, ꯇ꯭ꯋꯤꯁꯅꯤ, ꯇ꯭ꯋꯤꯁ꯫ ꯇꯧ, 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 ꯇꯧ꯫ ꯁ꯭ꯋꯤꯡ ꯑꯗꯨꯝ ꯂꯥꯛꯑꯦꯕ꯫ ꯑꯗꯨꯅꯤ꯫ ꯂꯧꯔꯣ, ꯂꯧꯔꯣ꯫ ꯁ꯭ꯋꯤꯡ ꯂꯥꯛꯑꯦ ꯑꯗꯨꯝ꯫ ꯄꯋꯥꯔ ꯌꯥꯝ ꯀꯟꯅ ꯂꯥꯛꯑꯦ꯫ ꯂꯥꯏ ꯃꯄꯨꯗꯣ ꯀꯔꯝꯕ ꯑꯣꯏꯔꯤꯅꯣ ꯈꯪꯅꯤꯡꯉꯤ꯫ ꯁꯤ ꯂꯩꯔꯦ꯫ ꯑꯩꯗꯤ ꯁꯛ ꯎꯠꯄ ꯌꯥꯝ ꯏꯀꯥꯏꯖꯕ ꯃꯤꯅꯦ, ꯑꯗꯨꯅ ꯎꯠꯄ ꯌꯥꯗꯦ꯫ ꯃꯥꯏ ꯉꯥꯡꯁꯪ ꯉꯥꯡꯁꯜꯂꯦꯕ ꯁꯛ ꯎꯠꯂꯨꯕꯗ꯫ ꯌꯥꯅꯤ, ꯌꯥꯅꯤ, ꯌꯥꯅꯤ꯫ ꯒ꯭ꯌꯥꯟ ꯇꯥꯅ ꯆꯠꯂꯣ ꯑꯗꯨꯝ꯫ ꯍꯣꯏ, ꯑꯗꯨꯃꯥꯏꯅ꯫ ꯅꯪ ꯅꯥꯝꯃ ꯈꯛꯇ ꯅꯝꯃꯁꯨ ꯌꯥꯏꯗ ꯈꯨꯠ꯫ ꯑꯅꯤꯅ ꯅꯨꯡꯉꯥꯏꯔꯕꯅꯤ ꯍꯧꯖꯤꯛꯀꯥꯟꯗꯤ꯫ ꯑꯅꯤꯅ ꯅꯨꯡꯉꯥꯏꯌꯦꯕ꯫ ꯄꯋꯥꯔ ꯐꯪꯉꯦꯕ꯫ ꯑꯃ꯫ ꯑꯃꯨꯛ ꯁꯥꯒꯦ, ꯑꯩ ꯑꯃꯨꯛ ꯁꯥꯒꯦ꯫ ꯌꯥꯕ꯭ꯔꯥ ꯌꯦꯡꯒꯦ꯫ ꯁꯠꯂꯟꯒꯦ, ꯁꯠꯂꯟꯒꯦ꯫ ꯉꯝꯗꯕꯗ꯫ ꯋꯥ! ꯒꯦꯅꯔ ꯀꯨꯝꯗꯕ꯫ ꯌꯥꯔꯦ꯫ ꯊꯕꯥꯛꯅ ꯄꯨꯟꯗꯅ ꯈꯧꯇꯛ ꯆꯥꯔꯦꯕ꯫ ꯒ꯭ꯌꯥꯟ ꯇꯥ ꯇꯧꯔꯣ, ꯒ꯭ꯌꯥꯟ ꯇꯥ ꯇꯧꯔꯣ, ꯄꯣꯊꯥ, ꯄꯣꯊꯥ꯫ ꯃꯔꯣꯟ ꯃꯔꯣꯟ ꯇꯧꯁꯜꯂꯒ ꯌꯥꯗꯦꯕ ꯍꯦꯛꯇ꯫ ꯍꯥ? ꯂꯦꯑꯥꯎꯠ꯫ ꯄꯥꯏꯗ꯭ꯔꯣ, ꯄꯥꯏꯗ꯭ꯔꯣ꯫ ꯃꯥꯅꯦ꯫ ꯑꯗꯨꯅꯤ ꯄꯩꯔꯦ ꯍꯥꯏꯅ ꯅꯥꯀꯟꯗ ꯄꯩꯇꯦꯛꯑꯦ꯫ ꯅꯨꯄꯥꯅ ꯃꯥꯏ ꯑꯗꯨꯛ ꯁꯣꯟꯕ꯭ꯔꯣ? ꯍꯩꯁ, ꯅꯨꯄꯥ ꯑꯣꯏꯁꯨ ꯌꯥꯗ꯭ꯔꯦ, ꯁꯣꯠꯂꯦ꯫ ꯁꯅꯥꯍꯟꯕꯤ ꯁꯤꯡꯍꯅ ꯑꯃ꯫ ꯑꯕꯤꯖꯤꯠ ꯒ꯭ꯔꯥꯟ ꯃꯥꯁꯇꯔ ꯁ꯭ꯀꯨꯠ ꯇꯧꯔꯣ꯫ ꯒ꯭ꯔꯥꯟ ꯃꯥꯁꯇꯔ ꯁ꯭ꯀꯨꯠꯀ ꯌꯥꯗ꯭ꯔꯦꯗ ꯑꯕꯤꯖꯤꯠ꯫ ꯑꯗꯨꯝ ꯍꯧꯖꯤꯛ ꯑꯁ ꯁꯤ ꯇꯧꯔ ꯁꯠ꯫ ꯀꯃꯥꯏ ꯍꯥꯏꯗꯣꯏꯅꯣ ꯑꯗꯨ ꯈꯨꯠꯁꯠꯇꯣ? ꯃꯤꯊꯥꯏ ꯂꯥꯛꯑꯦ, ꯃꯤꯊꯥꯏ ꯂꯥꯛꯑꯦ, ꯅꯣꯡꯄꯣꯛ ꯂꯥꯛꯑꯦ꯫ ꯂꯧꯕꯨꯛ ꯑꯣꯏꯅ ꯍꯥꯟꯅ ꯍꯧꯔꯦ꯫ ꯂꯣꯛꯊ꯭ꯔꯥꯎ꯫ ꯇꯧꯔꯣ, ꯇꯧꯔꯣ꯫ ꯑꯩꯈꯣꯏ ꯂꯣꯛꯊ꯭ꯔꯥꯎ ꯂꯥꯛꯑꯦ, ꯂꯣꯛꯊ꯭ꯔꯥꯎ꯫ ꯑꯩꯁ, ꯂꯣꯛꯊ꯭ꯔꯥꯎ ꯑꯅꯤ ꯁꯨꯔꯦ꯫ ꯊꯣꯏꯁꯨ ꯑꯃꯨꯛ ꯂꯥꯛꯑꯦꯅ ꯇꯧꯔꯤꯁꯦ꯫ ꯑꯩ ꯂꯣꯏꯁꯤꯜꯍꯧꯔꯁꯤꯔ ꯈꯪꯗꯦ ꯂꯥꯏꯚꯁꯦ꯫ ꯅꯪꯕꯨ ꯅꯨꯄꯥꯔꯣ ꯍꯥꯏꯖꯜꯂꯦ꯫ ꯀꯥꯟ ꯇꯥꯒꯅꯨ, ꯀꯥꯟ ꯇꯥꯒꯅꯨ꯫ ꯑꯩꯈꯣꯏ ꯁꯣꯝꯗꯗꯤ ꯃꯝꯃꯦ꯫ ꯑꯁ, ꯍꯅꯨꯕꯁꯨ ꯑꯃꯨꯛ ꯂꯥꯛꯑꯦꯅ ꯇꯧꯔꯤꯁꯦ꯫ ꯑꯩ ꯀꯤꯔꯦꯅꯦ꯫ ꯑꯁ, ꯗꯥ ꯃꯂꯦꯝ ꯇꯧꯏ꯫ ꯗꯥ ꯃꯂꯦꯝ ꯇꯨꯝꯃꯨ ꯀꯥꯟꯗꯦ, ꯇꯨꯝꯁꯤꯠ ꯐꯥꯗꯗꯥꯏ, ꯗꯥ ꯃꯂꯦꯝ? ꯑꯗꯨꯃꯥꯏꯅ, ꯑꯗꯨꯃꯥꯏꯅ꯫ ꯂꯧꯕꯨꯛꯅꯤꯅꯦ ꯀꯥꯏ꯫ ꯐꯨꯗꯠꯀꯅꯤꯀꯣ ꯃꯤꯊꯥꯏꯅ꯫ ꯂꯧꯁꯜꯂꯣ, ꯂꯧꯁꯜꯂꯣ꯫ ꯂꯥꯎ, ꯂꯥꯎ, ꯗꯥ ꯃꯂꯦꯝ, ꯂꯥꯎ꯫ ꯉꯥꯏꯈꯣ, ꯉꯥꯏꯈꯣ꯫ ꯀꯔꯤꯅꯣꯕ? ꯀꯔꯤꯅꯣꯕ ꯗꯥ ꯃꯂꯦꯝ ꯈꯜꯂꯤꯁꯦ? ꯃꯪ ꯑꯣꯏ ꯂꯩꯔꯝꯅꯤꯀꯣ ꯇꯨꯝꯃꯒ꯫ ꯂꯥꯏꯚ ꯂꯣꯏꯁꯤꯜꯂꯒꯦ ꯍꯥꯏꯕ꯭ꯔꯥ, ꯅꯠꯇ꯭ꯔꯒ ꯌꯣꯡꯂꯛꯎꯔꯥ ꯑꯩꯈꯣꯏ ꯑꯍꯨꯝ ꯆꯪꯗꯅ? ꯇꯧꯔꯅꯨ, ꯇꯧꯔꯅꯨ ꯌꯥꯔꯦ, ꯊꯣꯏ, ꯇꯧꯔꯅꯨ ꯌꯥꯔꯦ꯫ ꯀꯥꯔꯟ ꯇꯥꯔꯅꯨ ꯏꯕꯣ꯫ ꯃꯤ ꯉꯥꯏꯍꯥꯛ ꯁꯥꯟꯅꯖꯕꯁꯤꯗ ꯁꯞꯄꯣꯔꯠ ꯇꯧꯒꯦꯗꯤ ꯍꯥꯏꯗꯨꯗꯅ ꯑꯗꯨꯒꯨꯝꯕ ꯃꯆꯨ ꯃꯄꯥꯟ ꯅꯥꯏꯗꯕ꯫ ꯑꯕꯤꯖꯤꯠꯀꯤ ꯒ꯭ꯔꯥꯟ ꯃꯥꯁꯇꯔ ꯁ꯭ꯀꯨꯜ ꯍꯧꯖꯤꯛ ꯃꯥꯡꯉꯖꯥꯠꯂꯥ? ꯃꯥꯡꯗꯦ, ꯃꯥꯡꯗꯦ꯫ ꯇꯧꯔꯣ꯫ ꯇꯧꯈ꯭ꯔꯦ, ꯇꯧꯈ꯭ꯔꯦ꯫ ꯍꯦꯛ ꯇꯧꯁꯟꯃꯤ, ꯉꯝꯖꯟꯃꯤꯅꯤ ꯑꯗꯨꯝ꯫ ꯌꯣꯟꯂꯒꯦ ꯀꯥꯏ꯫ ꯇꯧꯅꯨ, ꯇꯧꯅꯨ, ꯇꯧꯅꯨ꯫ ꯑꯩꯈꯣꯏ ꯌꯦꯡꯖꯔꯤ, ꯎꯠꯄꯤꯔꯛꯑꯣ꯫ ꯑꯥꯏ, ꯎꯠꯊꯔꯛꯑꯗꯕꯅꯤ ꯍꯧꯖꯤꯛ꯫ ꯑꯍꯩꯕ ꯈꯔ ꯈꯔꯗꯤ ꯑꯗꯨꯝ ꯎꯠꯊꯔꯛꯑꯗꯕꯅꯤ꯫ ꯑꯩ ꯑꯃꯨꯛ ꯇꯧꯒꯦ꯫ ꯄꯥꯏꯍꯟꯒꯦꯁꯦ, ꯄꯥꯏꯍꯟꯒꯦꯁꯦ ꯑꯩꯈꯣꯏ꯫ ꯇꯧ, ꯇꯧ, ꯇꯧ꯫ ꯍꯥ? ꯍꯣꯟꯗꯣꯔꯣ꯫ ꯀꯩꯅꯣꯝ ꯎꯔꯤꯔꯥ? ꯅꯠꯇꯦ, ꯅꯠꯇꯦ, ꯗꯥꯞꯆꯥ ꯅꯠꯇꯦ, ꯅꯪꯅ ꯍꯥꯏꯗꯣ ꯑꯣꯟꯅꯔꯦ꯫ ꯅꯪꯅ ꯈꯜꯂꯤ ꯋꯥꯈꯟꯗꯨꯕꯨ ꯀꯔꯤꯅꯣ? ꯅꯣꯏꯒꯤ ꯑꯍꯜ ꯑꯣꯏꯁꯤꯜꯂꯛꯄꯩ ꯍꯧꯅꯕꯤ ꯋꯥꯈꯟꯗꯣ ꯆꯨꯝ ꯆꯥꯔꯦꯅꯦ ꯀꯥꯏ꯫ ꯑꯣꯟꯗꯤ ꯑꯣꯜꯂꯦ꯫ ꯐꯨꯜ ꯁꯞꯄꯣꯔꯠꯅꯦ, ꯑꯗꯨꯕꯨ ꯁꯛꯇꯨꯗꯤ꯫ ꯐꯗꯤ ꯐꯖꯕꯅꯦ꯫ ꯀꯩꯅꯣ, ꯅꯩꯔꯤꯅꯤ ꯀꯩꯅꯣ꯫ ꯏꯁ, ꯄꯥꯏ, ꯄꯥꯏ, ꯄꯥꯏ꯫ ꯀꯃꯦꯟ ꯑꯩꯈꯣꯏ ꯄꯥꯏ꯫ ꯃꯃꯤꯡ ꯄꯟꯖꯗꯕ ꯋꯥꯅꯦ꯫ ꯀꯃꯦꯟ ꯂꯣꯏ ꯄꯥꯏ, ꯀꯩꯗꯧꯔꯒꯦ? ꯑꯐꯕ ꯊꯕꯛꯇꯤ ꯚꯦꯔꯤ ꯒꯨꯗ ꯍꯥꯏꯅ꯫ Thank you, thank you. ꯃꯃꯤꯡ ꯄꯜꯂꯒꯦ, ꯃꯃꯤꯡ ꯄꯜꯂꯒꯦ꯫ ꯕꯕꯤꯇꯥ ꯁꯔꯃ꯫ ꯉꯥꯔꯤ ꯈꯤꯇꯪ ꯆꯥꯈꯤꯒꯦ ꯀꯥꯏ꯫ ꯅꯣꯏ ꯂꯩꯗꯣ ꯁꯦꯛꯇꯔ 143ꯅꯦ, 143ꯅꯦ ꯍꯥꯏꯅꯦ ꯀꯥꯏ꯫ ꯍꯅꯨꯕ ꯀꯥꯔꯟꯅꯤ꯫ ꯃꯥꯒꯤ ꯋꯥꯈꯜꯁꯤ ꯆꯨꯝ ꯆꯥꯔꯕꯅꯤ꯫ ꯐꯨꯜ ꯁꯞꯄꯣꯔꯠꯅꯦ, ꯑꯗꯨꯕꯨ ꯁꯛꯇꯨꯗꯤ ꯎꯪꯒꯦ꯫ ꯍꯣꯏ, ꯂꯋꯥꯏ ꯃꯆꯥ꯫ ꯐꯨꯗꯠꯀꯗꯣꯏꯅꯣ ꯅꯣꯏ ꯑꯍꯨꯝ, ꯅꯣꯏ ꯑꯍꯨꯝ ꯍꯧꯅ ꯊꯣꯛꯈ꯭ꯔꯣ ꯌꯥꯔꯦ꯫ ꯀꯥꯟ ꯇꯥꯅ ꯊꯕꯛ ꯂꯩꯇꯕ꯭ꯔꯣ? ꯅꯣꯡꯄꯣꯛ ꯊꯣꯡꯖꯣꯝ ꯀꯃꯦꯟ ꯄꯥꯎꯅꯤ ꯂꯧꯕꯨꯛ ꯀꯩ꯫ ꯈꯨꯄꯥꯛ ꯆꯥꯗꯣꯏꯅꯤ ꯃꯤꯊꯥꯏ꯫ ꯖꯦꯅꯤꯟꯗꯣ ꯕꯣꯏ ꯂꯦꯝꯕ ꯃꯥꯜꯂꯦ ꯃꯤꯂꯤꯅꯔꯗꯣ ꯀꯩꯁꯦ꯫ Hey, welcome to our millionaire family, bro. ꯇꯜꯂꯦꯗ꯫ ꯂꯧꯊꯣꯔꯣ, ꯂꯧꯊꯣꯔꯣ꯫ ꯑꯉꯥꯡ ꯀꯞꯄꯗ ꯁꯤꯖꯤꯟꯅꯕ ꯃꯥꯟꯕ ꯁꯛꯇꯨꯒ ꯍꯦꯔꯥ꯫ ꯑꯗꯨꯗꯤ ꯍꯥꯏꯅꯨꯗ꯫ ꯇꯧꯔꯣ꯫ ꯑꯩ ꯁꯣꯏꯈ꯭ꯔꯦ, ꯍꯦꯟ ꯔꯥꯏꯠ ꯁꯣꯏꯔꯦ꯫ ꯇꯧꯔꯣ꯫ ꯑꯩꯁ, ꯀꯩꯅꯣ? ꯄꯥꯏꯗꯤ ꯄꯥꯏꯈꯠꯂꯦ ꯌꯥꯝꯅ꯫ ꯕꯕꯤꯇꯥ ꯁꯔꯃ, wow, amazing, thank you, thank you. Abhijit, ꯈꯨꯄꯥꯛ ꯕꯦꯛ ꯋꯥꯛ ꯑꯣꯚꯔ ꯇꯧꯔꯛꯑꯣ꯫ ꯑꯁ, ꯑꯚꯤ ꯖꯥꯠ ꯖꯥꯠ ꯉꯥꯛꯇꯅꯦ ꯉꯥꯡꯉꯤꯁꯦ꯫ ꯀꯤꯔ ꯀꯤꯔꯕ ꯀꯔꯤ ꯕꯦꯛ ꯋꯥꯛ ꯑꯣꯚꯔ ꯀꯔꯤꯅꯣ, ꯀꯔꯝꯕꯅꯣ ꯒ꯭ꯌꯥꯟ ꯇꯥꯗ꯭ꯔꯦ ꯑꯚꯤꯖꯤꯠ꯫ ꯃꯩꯇꯩꯂꯣꯟꯗ ꯍꯥꯏꯌꯨꯅꯦ꯫ ꯀꯔꯝꯕ ꯐ꯭ꯂꯤꯞꯅꯣ ꯒ꯭ꯌꯥꯟ ꯇꯥꯁꯤꯜꯂꯛꯇ꯭ꯔꯦ꯫ ꯐ꯭ꯂꯤꯞ ꯃꯃꯤꯡ ꯂꯣꯏ ꯀꯥꯎꯁꯜꯂꯛꯑꯦ ꯍꯧꯖꯤꯛ꯫ ꯃꯤꯊꯥꯏ ꯅꯣꯡꯄꯣꯛ ꯀꯨꯁꯤꯅꯤ, ꯊꯕꯛ ꯇꯧꯅꯤ ꯇꯧꯅꯤ ꯀꯨꯁꯤꯅꯤ, ꯃꯥꯏ ꯀꯨꯁꯤꯅꯤ ꯌꯦꯡꯍꯧꯔꯦ꯫ ꯄꯞꯖꯤ ꯁꯥꯟꯅꯕꯗ ꯀꯤꯛ ꯑꯥꯎꯠ ꯇꯧꯕ ꯌꯥꯕ ꯑꯗꯨꯃꯥꯏꯅ ꯇꯧ ꯌꯥꯔꯗꯤꯀꯣ꯫ ꯊꯣꯏꯒ ꯅꯕꯥꯅꯤ ꯉꯁꯥꯏ ꯀꯥꯎꯊꯣꯛꯀꯗꯕꯅꯦ, ꯅꯨ ꯅꯨ꯫ ꯑꯚꯤꯖꯤꯠ ꯌꯥꯎꯔꯤꯁꯦ ꯐꯥꯒꯤꯔꯣ? ꯑꯚꯤꯖꯤꯠ ꯊꯥꯖꯤꯜꯂꯣ, ꯐꯣꯟ ꯇꯧꯁꯤꯜꯂꯣꯔꯣ? ꯀꯩꯅꯣꯝ ꯍꯥꯏꯅꯤ ꯃꯤꯊꯥꯏ ꯃꯕꯥꯅꯤ꯫ ꯍꯦꯅꯔꯤ ꯌꯥꯏꯈꯣꯝ, ꯁꯤꯡꯒꯜ ꯁꯣꯠꯇ ꯋꯥꯡꯅ ꯃꯂꯥ ꯑꯣꯟꯕꯤ ꯑꯣꯟꯊꯔꯛꯑꯣ ꯍꯥꯏꯔꯣ? ꯑꯣꯟꯊꯣꯔꯛꯑꯣ꯫ ꯁꯤꯡꯒꯜ ꯁꯣꯠꯇ ꯋꯥꯡꯅ꯫ ꯋꯥꯡꯅ ꯑꯝꯇꯪ ꯇꯧꯔꯁꯦ꯫ ꯁꯤꯡꯒꯜ ꯁꯣꯠꯇ ꯇꯥꯛ ꯑꯩꯅ ꯄꯥꯏꯈꯠꯂꯣ ꯑꯝꯇ꯫ ꯄꯥꯏꯈꯠꯍꯜꯂꯒꯦ ꯍꯧꯖꯤꯛ ꯁꯤꯡꯒꯜ ꯁꯣꯠꯇ꯫ ꯑꯣꯏ, ꯅꯦꯈꯥꯏꯔꯛꯀꯦ ꯇꯧꯋꯦ꯫ ꯎꯏ, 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 ꯐꯖꯅ ꯎꯏ꯫ ꯃꯣꯏꯂꯥꯡ ꯆꯥꯃꯄꯥꯗꯤ ꯍꯩꯂꯥꯡ, ꯅꯣꯏ ꯃꯤꯅꯔ ꯐꯦꯃꯤꯂꯤꯗꯣ ꯑꯩꯈꯣꯏꯁꯨ ꯈꯔ ꯂꯥꯛꯀꯦ ꯌꯥꯒꯗ꯭ꯔꯣ ꯀꯥꯏ? ꯂꯥꯛꯑꯣ, ꯂꯥꯛꯑꯣ꯫ ꯂꯝꯄꯥꯛꯇꯅꯤ ꯑꯩꯈꯣꯏ ꯂꯩꯔꯤꯁꯨ꯫ ꯁꯟꯗꯤ ꯄꯨꯟꯗꯦ ꯑꯗꯣ꯫ ꯁ꯭ꯇꯥꯔꯒꯤ ꯃꯐꯝꯗꯅꯦ꯫ ꯃꯤꯒꯤ ꯒꯟꯁꯤ ꯁꯛꯅ ꯂꯦꯞꯇꯦ, ꯕꯦꯗ ꯀꯃꯦꯟ ꯇꯧꯅꯒꯨꯝꯁꯤ꯫ ꯈꯪꯉꯦꯅ ꯍꯥꯏꯁꯦ, ꯊꯣꯛꯑꯦ꯫ ꯃꯤꯒꯤ ꯒꯨꯟꯁꯦ ꯁꯛꯅ ꯂꯦꯞꯇꯦ, ꯕꯦꯗ ꯀꯃꯦꯟ ꯇꯧꯅꯒꯨꯝꯁꯦ ꯍꯥꯏꯁꯦ꯫ ꯍꯧꯖꯤꯛ ꯕꯕꯤꯇꯥ ꯁꯔꯃꯅ ꯄꯣꯏꯟ ꯁꯦꯠꯆꯟꯈ꯭ꯔꯦ꯫ ꯅꯣꯡꯄꯣꯛ ꯅꯋꯥ ꯂꯧꯗꯦ꯫ ꯃꯐꯝꯗꯤ ꯌꯥꯝ ꯐꯖꯔꯦ, ꯑꯗꯨ ꯃꯤꯗꯨꯗꯤ ꯌꯥꯗ꯭ꯔꯦ ꯀꯥꯏ꯫ ꯑꯩꯈꯣꯏ ꯈꯨꯄꯥꯛ ꯆꯥꯗꯣꯏꯅꯣ꯫ ꯖꯤꯖꯁ ꯑꯝꯇ ꯄꯥꯏꯔꯛꯑꯣ, ꯑꯕꯤꯖꯤꯠ꯫ ꯁꯦ, ꯖꯤꯖꯁ ꯄꯥꯏꯍꯜꯂꯒꯦ ꯁꯦ꯫ ꯑꯥꯏꯔꯟ ꯃꯦꯟꯒ ꯑꯣꯜꯍꯜꯂꯒꯦꯗ ꯌꯥꯅꯤ ꯍꯦꯛꯇ꯫ ꯖꯤꯖꯁ ꯄꯥꯏꯍꯟꯒꯦ꯫ ꯊꯦꯛꯇꯣꯛꯈ꯭ꯔꯦ꯫ Once more, once more, once more. ꯍꯣꯏ ꯕꯤꯌꯨ, ꯅꯪꯅ ꯀꯗ ꯀꯗ ꯙꯪ꯫ ꯑꯁ, ꯄꯥꯏꯗꯤ ꯄꯥꯏꯕꯅꯦ꯫ ꯁꯟ ꯑꯗꯨꯁꯨ ꯆꯣꯡꯉꯤꯗꯨꯗꯤ ꯀꯩꯅꯣ꯫ ꯀꯥꯔꯟ ꯇꯨꯔꯟꯅ ꯉꯥꯡ ꯂꯩꯔꯦ꯫ ꯑꯩꯗꯤ ꯐꯨꯜ ꯁꯞꯄꯣꯔꯠꯅꯤ ꯕ꯭ꯔꯣ꯫ ꯀꯤꯡꯁꯟ ꯃꯌꯦꯡꯕꯝ꯫ Thank you bro, thank you bro. ꯑꯩꯈꯣꯏ ꯃꯁꯦꯟ ꯁꯞꯄꯣꯔꯠ ꯇꯧꯅꯗꯅ ꯀꯅꯥ ꯇꯧꯅꯅꯤ? ꯑꯁꯦꯡꯕꯗ ꯎꯗ꯭ꯔꯤꯕꯩꯅꯦ ꯅꯣꯏꯅ ꯁꯛꯁꯤ ꯀꯥꯏꯁꯤꯜꯂꯤ꯫ ꯈꯨꯄꯥꯛ ꯆꯥꯗꯣꯏꯅꯦ ꯑꯗꯨ꯫ ꯐꯖꯔꯦ, big thumb up. Thank you bro, thank you bro. Henry Yaikhom. ꯀꯩ ꯇꯧꯒꯦ ꯍꯥꯏꯅꯣ? ꯀꯩ ꯇꯧꯒꯦ ꯍꯥꯏꯅꯣ? ꯍꯥ? Double twist. ꯑꯅꯤꯔꯛ ꯑꯅꯤꯔꯛ ꯎꯪꯊꯦꯛꯄꯤꯅꯤ ꯍꯧꯖꯤꯛ ꯇꯧꯗꯣꯏꯁꯦ꯫ ꯑꯩ ꯁꯥꯏ, ꯅꯪ ꯁꯤ ꯀꯩꯅꯣ ꯂꯩꯖꯩꯕꯣ꯫ ꯕ꯭ꯔꯣ ꯍꯣꯏ ꯂꯥꯏꯐ ꯁ꯭ꯇꯥꯏꯜꯁꯤꯅꯤ ꯀꯜꯂꯛꯏꯁꯦ꯫ ꯂꯥꯏꯐ ꯇꯣꯏꯅ ꯇꯧꯔꯛꯑꯣ꯫ ꯑꯕꯤꯖꯤ꯫ ꯀꯥꯔꯟ ꯇꯥꯔꯅꯨ ꯌꯥꯔꯦꯗ꯫ ꯑꯩ ꯀꯤꯔꯦ ꯅꯣꯏ ꯆꯪꯉꯛꯄꯁꯦ꯫ ꯌꯥꯕ? ꯌꯥꯏ꯫ ꯑꯁ, ꯎꯪꯈ꯭ꯔꯦ, ꯎꯪꯈ꯭ꯔꯦ, ꯎꯪꯈ꯭ꯔꯦ꯫ ꯑꯅꯤꯔꯛꯅꯤ ꯎꯪꯊꯠꯂꯤꯁꯦ, ꯋꯔ ꯍꯥꯏꯅ꯫ ꯃꯈꯣꯟ ꯊꯣꯛꯑꯦ ꯍꯥꯏꯕ, ꯋꯔ ꯂꯥꯎꯕꯩ ꯈꯣꯡꯒ꯭ꯔꯥꯎꯒꯤ꯫ ꯗꯥꯎꯅ ꯐꯤꯂꯝ ꯍꯥꯞꯄ ꯂꯥꯎ꯫ ꯋꯦꯕꯁꯇꯥꯔ ꯇꯧꯔꯣ ꯀꯩꯅꯣ, ꯗꯥꯎꯅꯦ꯫ ꯋꯦꯕꯁꯇꯥꯔ, ꯋꯦꯕꯁꯇꯥꯔ ꯇꯨ ꯀꯣꯛ꯫ ꯉꯁꯥꯏ ꯗꯥ ꯃꯥꯂꯦꯝ ꯋꯦꯕꯁꯥꯔ ꯇꯨ ꯀꯣꯛ ꯍꯥꯏꯔꯝꯕꯅꯤ, ꯍꯧꯖꯤꯛ ꯋꯦꯕꯁꯥꯔ ꯇꯨ ꯀꯣꯛ ꯇꯧꯔꯣ꯫ ꯑꯩꯗꯤ ꯗꯥꯟꯁꯔꯅꯦ꯫ ꯌꯥꯔꯣꯏ꯫ ꯑꯩꯗꯤ ꯐꯤꯂꯝ ꯅꯠꯇꯦ꯫ ꯈꯪꯉꯤ ꯂꯣꯏꯅ꯫ ꯁ꯭ꯂꯣ ꯐꯖꯅ ꯆꯠꯂꯤꯉꯣ꯫ ꯍꯥ? ꯁ꯭ꯂꯣ ꯐꯖꯅ ꯆꯠꯂꯦꯕ ꯀꯩꯅꯣꯗꯣ꯫ ꯂꯥꯏꯐꯁꯤꯔꯣ? ꯑꯩꯁꯨ ꯋꯥꯏꯠꯇ ꯂꯩꯔꯕ ꯀꯩꯅꯣꯝ ꯇꯧꯔꯦ꯫ ꯁ꯭ꯂꯣ ꯆꯠꯂꯦ꯫ ꯃꯣꯏ ꯑꯇꯩ ꯅꯠꯇꯕ꯫ ꯅꯪ ꯁꯤꯗ ꯑꯣꯜꯂ ꯉꯁꯥꯏ ꯁ꯭ꯀꯤꯝ ꯆꯥ ꯂꯥꯛꯄꯩꯗꯣ꯫ ꯑꯩꯉꯣꯟꯗ ꯑꯣ, ꯁꯨꯃꯥꯏꯅ ꯀꯣꯟꯅ ꯂꯥꯛꯏꯔꯕ? ꯑꯩ ꯁꯨꯡꯎꯠ ꯎꯠꯂꯛꯇꯦ, ꯀꯣꯟꯅ ꯌꯧꯔꯛꯄ ꯋꯥꯅꯤ ꯑꯗꯨꯒ꯫ ꯑꯩꯗꯤ ꯁ꯭ꯂꯣ ꯐꯖꯅ ꯆꯠꯂꯦ꯫ ꯀꯃꯥꯏꯅ ꯇꯧꯔꯤꯖꯥꯠꯅꯣ? ꯂꯥꯏꯐ ꯇꯣꯏꯅ ꯊꯥꯗꯕꯅꯤꯅ ꯈꯪꯗ꯭ꯔꯦ꯫ ꯀꯤꯛ ꯐꯨꯜ ꯇꯧꯔꯛꯑꯣ꯫ ꯀꯤꯛ ꯐꯨꯜ ꯀꯩꯅꯣꯗꯣ, ꯀꯤꯛ ꯊꯥꯔꯛꯄꯗꯣ, ꯇ꯭ꯋꯤꯁꯇ, ꯁꯤꯡꯒꯜꯗ꯫ ꯑꯣ꯫ ꯏꯆꯝ ꯆꯝꯅ ꯑꯗꯨꯝ ꯇ꯭ꯋꯤꯁꯇ꯫ ꯃꯣꯏ ꯂꯥꯏꯐ ꯁ꯭ꯇꯥꯏꯜꯁꯤꯗꯤ ꯑꯩꯈꯣꯏꯗꯤ ꯐꯪꯉꯔꯣꯏ꯫ ꯑꯟꯗꯥ ꯂꯩꯔꯦ ꯇꯧꯔꯤꯁꯦ ꯌꯦꯡꯉꯣ꯫ ꯋꯥꯎ, ꯑꯃꯦꯖꯤꯡ꯫ ꯍꯧꯖꯤꯛꯀꯤ ꯃꯇꯝ ꯁꯤꯒꯨꯝꯕ ꯃꯤ ꯑꯇꯥꯡꯕꯅꯤ, ꯒ꯭ꯔꯦꯠ꯫ ꯑꯥꯏꯁ, ꯄꯨꯔꯥ thanks ꯇꯥꯔꯦ ꯁꯤꯗꯤ꯫ ꯁꯤꯁꯨ ꯃꯁꯥ ꯐꯔꯦ꯫ ꯑꯦ, ꯃꯤ ꯋꯥꯡ ꯆꯥꯎꯔ ꯀꯪꯂꯥ ꯇꯦꯝꯃꯦ꯫ ꯆꯥꯕꯗꯤ ꯑꯗꯨꯝ ꯌꯥꯎꯏ, ꯈꯨꯠ ꯊꯤꯟꯖꯤꯟꯕꯤꯅꯤ ꯍꯦꯛꯇ꯫ ꯑꯦ, ꯆꯥꯕ ꯌꯥꯎꯗ꯭ꯔꯗꯤ ꯀꯩꯅꯣ? ꯍꯣꯏ, ꯑꯗꯨꯝ ꯕꯦꯛ ꯇ꯭ꯋꯤꯁꯇꯩ ꯀꯥꯎꯕꯗꯣ꯫ ꯃꯤꯊꯥꯏ ꯉꯥꯏꯈꯣ, ꯉꯥꯏꯈꯣ꯫ ꯃꯤꯊꯥꯏ ꯂꯥꯛꯑꯦ, ꯉꯥꯏꯈꯣ꯫ ꯃꯤꯊꯥꯏꯁꯨ ꯂꯥꯏꯐꯇ ꯂꯥꯛꯑꯦ, ꯉꯥꯏꯈꯣ꯫ ꯆꯪꯉꯦ, ꯆꯪꯉꯦ꯫ ꯑꯩꯈꯣꯏ ꯅꯣꯡꯄꯣꯛ ꯈꯣꯡꯖꯣꯝ ꯆꯪꯉꯦ ꯍꯧꯖꯤꯛ꯫ ꯑꯦ, ꯂꯧꯕꯨꯛ꯫ ꯀꯥꯔꯟ ꯌꯥꯝ ꯇꯥꯕ꯫ ꯂꯧꯕꯨꯛ, ꯂꯧꯕꯨꯛ ꯍꯥꯏꯕ꯫ ꯍꯣꯏ, ꯍꯅꯨꯕ ꯌꯥꯏꯐꯕ꯫ ꯑꯥꯎ꯫ ꯍꯣꯏ꯫ 143, 143꯫ ꯏꯁ, 143 ꯀꯥꯏ꯫ ꯍꯦ, ꯍꯦ, ꯑꯗꯨꯒꯨꯝꯕ ꯇꯧꯅꯨ꯫ ꯍꯣꯏ꯫ ꯂꯝꯄꯥꯛꯇ ꯃꯤꯇꯤꯡ ꯇꯧꯋꯦ ꯑꯗꯣ꯫ ꯑꯁꯨꯛꯀꯤ ꯃꯇꯤꯛ ꯒ꯭ꯌꯥꯟ ꯇꯥꯕ ꯀꯥꯡꯕꯨꯅꯦꯕ꯫ ꯃꯤꯇꯤꯡ ꯇꯧꯕ ꯃꯥꯜꯂꯦ꯫ ꯂꯝꯄꯥꯛꯇ ꯃꯤꯇꯤꯡ ꯇꯧꯋꯦ ꯑꯗꯣ ꯑꯗꯨꯃꯥꯏꯅꯔꯕ? ꯑꯩ ꯁꯟꯗꯤ ꯄꯨꯟ ꯃꯥꯡꯍꯜꯂꯦ ꯑꯗꯣ꯫ ꯑꯗꯣ ꯑꯩꯈꯣꯏ ꯂꯝꯄꯥꯛꯁꯤꯗꯤ꯫ ꯂꯥꯞꯅ ꯎꯏ꯫ ꯁꯟꯗꯤ ꯅꯪ ꯃꯥꯡ ꯂꯩꯁꯤꯗꯤ ꯇꯣ꯫ ꯀꯦꯃꯦꯔꯥ ꯃꯥꯡ ꯂꯩꯁꯤꯗꯤ ꯁꯟ꯫ ꯍꯣꯇꯦꯜ ꯑꯆꯧ ꯑꯆꯧꯕꯗ ꯄꯨꯁꯜꯂ ꯅꯣꯏ ꯃꯤ ꯃꯥꯡꯍꯜꯂꯦ ꯍꯥꯏꯁꯦ꯫ ꯌꯥꯔꯦ, ꯀꯥꯎꯔꯣ꯫ ꯑꯣ, ꯁꯦꯔꯥꯟ ꯇꯨꯔꯥꯟ ꯑꯗꯨꯝꯕ꯫ ꯅꯣꯏ ꯐꯥꯕ ꯂꯥꯛꯑꯗꯧꯅꯤ ꯅꯣꯏ꯫ ꯍꯜꯂꯣ, ꯇꯥ ꯇꯣꯝꯕ? ꯅꯦꯄꯥꯂꯤꯁꯨ ꯄꯥꯏ꯫ ꯂꯥꯏꯚ ꯊꯥꯔꯤꯅꯤ ꯅꯦꯄꯥꯂꯤ꯫ ꯀꯤꯌꯦ ꯁꯛꯁꯤꯡꯁꯤꯒ ꯑꯗꯨꯗꯤ꯫ ꯊꯦꯡꯅꯩ ꯉꯁꯥꯏ ꯑꯩꯅ ꯀꯤꯛ ꯇꯧꯕ ꯌꯥꯔꯗꯤꯀꯣ, ꯍꯣꯔꯦꯟꯒꯁꯦ ꯀꯤꯛ ꯇꯧꯊꯣꯛ ꯌꯥꯕꯅꯦ꯫ ꯄꯞꯖꯤ꯫ ꯑꯗꯨꯅꯦ꯫ ꯈꯪꯗꯦ ꯚꯥꯏ, ꯁꯤ ꯑꯉꯛꯄ ꯑꯃꯅꯤ꯫ ꯑꯩꯈꯣꯏ ꯍꯧꯖꯤꯛꯀꯥꯟ ꯇꯦꯛꯅꯣꯂꯣꯖꯤꯁꯨ ꯆꯥꯎꯈꯠꯂꯦ, ꯑꯩꯈꯣꯏꯁꯨ ꯀꯩꯅꯣ ꯇꯧꯗꯅ꯫ ꯅꯣꯏ ꯂꯣꯏ ꯄꯥꯜꯂꯣꯏ, ꯑꯕꯤꯖꯤꯠ꯫ ꯑꯦ, ꯅꯪ ꯌꯥꯎꯗ꯭ꯔꯗꯤ ꯄꯥꯟ ꯌꯥꯔꯣꯏ, ꯑꯕꯤꯖꯤꯠ꯫ ꯅꯪ ꯂꯤꯗꯔꯅꯤ ꯀꯩꯅꯣ ꯑꯩꯈꯣꯏꯒꯤ꯫ ꯑꯃꯨꯛꯀ ꯇꯧ꯫ ꯑꯉꯛꯄꯅꯦ ꯁꯤꯁꯨ꯫ ꯎꯍꯜꯂꯛꯀꯦꯁꯦ, ꯎꯍꯜꯂꯛꯀꯦꯁꯦ꯫ ꯑꯀꯣꯟꯕ ꯑꯅꯤꯁꯤꯒꯤ ꯃꯅꯥꯛꯇ ꯑꯣꯏꯅ ꯆꯠꯂꯨꯕꯅ ꯐꯗꯧ ꯃꯥꯜꯂꯦ꯫ ꯆꯠꯁꯜꯂꯣ, ꯆꯠꯁꯜꯂꯣ꯫ ꯉꯥꯏꯍꯥꯛ ꯂꯩꯔꯒ꯫ ꯅꯠꯇ꯭ꯔꯗꯤ ꯌꯥꯔꯔꯣꯏ ꯀꯩꯅꯣ꯫ ꯌꯥꯏ, ꯌꯥꯏ, ꯌꯥꯏ꯫ ꯇꯞꯅ꯫ ꯃꯣꯏꯁꯤꯅꯤ ꯃꯤ ꯃꯥꯡꯍꯜꯂꯦ ꯍꯥꯏꯁꯦ ꯅꯣꯏꯗ ꯑꯥꯗ꯫ ꯆꯠꯁꯜꯂꯣ, ꯆꯠꯁꯜꯂꯣ, ꯗꯦꯕꯣ, ꯆꯠꯁꯜꯂꯣ, ꯀꯣꯏꯅꯨ ꯃꯅꯥꯛꯇ꯫ ꯅꯪ ꯀꯩꯅꯣ ꯍꯪꯒꯦ ꯇꯧꯔꯝꯃꯦ ꯍꯥꯏꯗꯣ? ꯅꯣꯡꯄꯣꯛ ꯌꯥꯏꯕ ꯃꯅꯥꯛꯇ꯫ ꯃꯥꯅꯦ, ꯃꯥꯅꯦ, ꯑꯩꯁꯨ ꯆꯪꯒꯗꯧꯅꯦ, ꯏꯇꯥꯎ꯫ ꯐ꯭ꯂꯤꯞ ꯑꯟꯂꯤꯃꯤꯇꯦꯗꯇ ꯇꯧꯔꯛꯎꯅꯦ, ꯐ꯭ꯂꯤꯞ ꯑꯟꯂꯤꯃꯤꯇꯦꯗ꯫ ꯀꯔꯤ? ꯐ꯭ꯂꯤꯞ ꯑꯟꯂꯤꯃꯤꯇꯦꯗ ꯍꯥꯏꯔꯣ? ꯄꯩꯁꯥ ꯊꯥꯔꯛꯅꯕ꯫ ꯐ꯭ꯂꯤꯞ ꯑꯟꯂꯤꯃꯤꯇꯦꯗ ꯇꯧꯔꯛꯎꯅꯦ꯫ ꯈꯞꯁꯜꯂꯣ ꯀꯥꯏꯀꯣ, ꯑꯗꯨꯗꯤ ꯕ꯭ꯂꯦꯛ ꯐ꯭ꯂꯤꯞ ꯇꯥꯛ, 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 ꯇꯥꯛ꯫ ꯀꯅꯥ ꯑꯣꯏꯅꯤ? ꯃꯥꯒꯤ ꯀꯤꯔꯟ ꯕꯂꯥ ꯑꯗꯨꯅ ꯁꯦ, ꯈꯞꯍꯜꯂꯒꯦ, ꯃꯤꯊꯥꯏ ꯈꯞꯍꯜꯂꯒꯦ ꯁꯦ꯫ ꯂꯣꯏ ꯇꯧꯔꯗꯧꯅꯤ ꯍꯥꯏ꯫ ꯐ꯭ꯂꯤꯞ ꯑꯟꯂꯤꯃꯤꯇꯦꯗ ꯀꯧꯏꯀꯣ꯫ ꯑꯗꯣ ꯑꯟꯂꯤꯃꯤꯇꯦꯗꯁꯤ ꯅꯨꯡꯉꯥꯏꯇꯕ ꯆꯍꯤ ꯑꯃꯗꯤ ꯅꯠꯇꯦ, ꯍꯧꯖꯤꯛ ꯉꯥꯛꯇꯪꯒꯤꯅꯤ꯫ ꯉꯥꯛꯇꯪ ꯈꯞꯇꯣꯏꯅꯤ꯫ ꯃꯥꯏ ꯃꯤ ꯆꯝꯃꯤꯗꯨꯒ꯫ ꯀꯥꯏꯗꯩ ꯈꯞꯄꯛꯀꯦ ꯍꯥꯏꯅꯣ? ꯈꯞꯄꯣ꯫ ꯑꯟꯂꯤꯃꯤꯇꯦꯗ꯫ ꯍꯥꯏꯔꯣ, ꯍꯥꯏꯔꯣ, ꯁꯥꯟꯇꯣꯝꯕ꯫ ꯁꯥꯟꯇꯣꯝꯕꯗꯨꯅ ꯀꯩꯅꯣ? ꯅꯣꯏꯅ ꯀꯧꯔꯤ ꯀꯧꯕꯤꯗꯨꯅ ꯐꯣꯟꯗ ꯋꯥꯔꯤ ꯁꯥꯔꯤꯗꯣ ꯅꯣꯏꯅ ꯆꯥꯔꯒ꯫ ꯌꯥꯏ, ꯉꯥꯏꯍꯥꯛ ꯂꯩ ꯍꯥꯏꯔꯛꯀꯦꯔꯣ? ꯏꯔꯥꯡ ꯂꯥꯡ ꯂꯩꯔꯦ꯫ ꯑꯟꯂꯤꯃꯤꯇꯦꯗꯁꯤ ꯀꯌꯥꯅꯣ ꯈꯞꯇꯣꯏꯁꯦ? 10ꯃꯨꯛꯀꯤ ꯆꯥꯡ? ꯍꯥꯏꯔꯛꯎ ꯑꯗꯨꯗꯤ, ꯑꯉꯥꯎꯕ꯫ ꯑꯩ ꯌꯥꯝ ꯂꯦꯡꯉꯣꯏꯒꯦ, ꯇꯧꯔꯣ꯫ ꯌꯥꯔꯦ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯟ, ꯃꯥꯄꯟ, 10꯫ 10ꯃꯨꯛꯀꯤ ꯆꯥꯡ ꯍꯥꯏ, 10 ꯆꯞ ꯆꯥꯕꯤ ꯈꯞꯄ꯫ ꯀꯣꯛ ꯉꯥꯎꯕ꯭ꯔꯣ? ꯑꯩꯈꯣꯏ ꯊꯕꯛ ꯀꯩꯅꯣ ꯇꯧꯔꯤ, ꯑꯩ ꯍꯌꯦꯡꯁꯨ ꯐꯖꯅ ꯆꯠꯀꯅꯤ, ꯍꯪꯆꯤꯠꯁꯨ꯫ ꯅꯩꯔꯦ ꯀꯩꯅꯣ꯫ ꯁꯪꯉꯀꯥꯟꯗ꯫ ꯁꯟꯗꯦꯁꯦ ꯍꯧꯖꯤꯛꯀꯥꯟ ꯑꯩꯈꯣꯏ ꯁꯨꯇꯤ꯫ ꯁꯥꯟꯅꯔꯣ, ꯁꯥꯟꯅꯔꯣ꯫ ꯑꯩ ꯊꯣꯛꯀꯦ꯫ ꯁꯥꯟꯅꯔꯒꯦ, ꯁꯥꯟꯅꯔꯒꯦ꯫ ꯂꯣꯏꯕꯗꯤ ꯂꯣꯏꯁꯤꯜꯂꯗꯕꯅꯤꯗ꯫ ꯄꯨꯡ ꯑꯗꯨꯝ ꯇꯥꯒꯗꯧꯔꯦ, ꯂꯣꯏꯁꯤꯜꯂꯕ ꯃꯇꯝ꯫ ꯁꯥꯟꯅꯧ, ꯁꯥꯟꯅꯧ꯫ ꯑꯣ, ꯍꯣꯏ, ꯍꯣꯏ, ꯌꯥꯏ, ꯌꯥꯏ꯫ ꯉꯥꯏꯈꯣ, ꯉꯥꯏꯈꯣ꯫ ꯕꯥꯏ꯫ Okay, okay. ꯑꯕꯤꯖꯤꯠꯁꯨ ꯂꯥꯛꯏ, ꯉꯥꯏꯈꯣꯅꯦ꯫ ꯑꯣ, ꯆꯪꯍꯜꯂꯣ, ꯆꯪꯍꯜꯂꯣ꯫ ꯍꯥ? ꯅꯪ ꯐꯥꯎ꯫ ꯆꯪꯍꯜꯂꯣ, ꯌꯥꯅꯤ꯫ ꯑꯣ, ꯑꯩ ꯃꯤꯊꯥꯏ ꯄꯥꯏꯍꯜꯂꯛꯀꯦ꯫ ꯃꯤꯊꯥꯏ ꯄꯥꯏꯍꯜꯂꯛꯀꯦ, ꯑꯩꯕꯨꯗꯤ ꯌꯦꯡ꯫ ꯍꯥꯏ, ꯍꯥꯏ꯫ ꯑꯦ, ꯕꯣꯏꯄꯨ꯫ Wow, handsome bro. ꯑꯃꯁꯨ ꯌꯥꯎꯔꯤꯔꯣ? ꯁ꯭ꯄꯥꯏꯗꯔꯃꯦꯟ ꯇꯧꯒꯦ, ꯁ꯭ꯄꯥꯏꯗꯔꯃꯦꯟ꯫ ꯑꯁ, ꯅꯣꯏ ꯂꯝꯗꯤ ꯂꯣꯏ ꯉꯥꯜꯂꯦꯍꯦ꯫ ꯑꯅꯦ ꯃꯝꯃꯤꯁꯦ꯫ ꯑꯦ, ꯃꯥꯁꯨꯅꯦ, ꯃꯥꯁꯨ ꯍꯦꯛꯇ 404ꯗ ꯂꯩꯌꯦ꯫ ꯅꯪꯅ ꯀꯩꯅꯣ ꯅꯣꯏ ꯀꯩ ꯆꯥꯏꯅꯣ? ꯃꯥꯜꯂꯦꯅꯦ, ꯑꯕꯤꯖꯦ꯫ ꯅꯣꯏ ꯅꯠꯇ꯭ꯔꯣ ꯅꯣꯏꯗꯥꯗ ꯃꯤ ꯀꯥꯞꯍꯜꯂꯦ ꯍꯥꯏꯁꯦ? ꯁꯦ, ꯁ꯭ꯄꯥꯏꯗꯔꯃꯦꯟ ꯊꯣꯛꯂꯛ ꯀꯥꯞꯍꯟꯒꯦꯁꯦ꯫ ꯃꯥꯁꯤ ꯕꯣꯏꯂꯦꯝꯕꯅꯦ, ꯕꯣꯏꯂꯦꯝꯕ꯫ ꯃꯥꯜꯂꯦ꯫ ꯋꯥꯎ꯫ ꯁ꯭ꯀꯨꯠ, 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 ꯁ꯭ꯀꯨꯠ꯫ ꯑꯕꯤꯖꯤꯠ ꯍꯣꯏ ꯂꯥꯏꯐ ꯁ꯭ꯇꯥꯏꯜꯁꯦ ꯌꯦꯡꯉꯣ, ꯌꯥꯏꯕ? ꯍꯥ? ꯑꯗꯨꯅꯦ꯫ ꯕꯣꯏꯂꯦꯝꯕ ꯃꯥꯟꯗ꯭ꯔꯣ? ꯁꯤꯒꯤꯁꯦ ꯂꯨꯈꯝ ꯊꯝꯃꯤꯅꯦ ꯃꯥ ꯇꯧꯔꯤꯁꯦ꯫ ꯐꯣꯔꯦꯟꯗꯅꯤ ꯂꯩꯔꯤꯁꯦ꯫ ꯁ꯭ꯀꯨꯜ, ꯑꯉꯥꯡꯒꯤ ꯁ꯭ꯀꯨꯜ ꯑꯃ ꯂꯩꯕꯗꯣ꯫ ꯕꯤꯜꯗꯤꯡ ꯉꯥꯛꯇꯅꯤ ꯌꯦꯡꯉꯣꯅꯦ꯫ ꯍꯦ, ꯑꯁꯤ ꯕꯤꯜꯗꯤꯡꯁꯦ ꯃꯥꯟꯗ꯭ꯔꯣ? 1, 2, 3ꯗꯣ꯫ ꯃꯥꯜꯂꯦ, ꯃꯥꯜꯂꯦ꯫ ꯍꯣꯏ, ꯍꯣꯏ, ꯑꯗꯨ ꯈꯤꯇꯪ ꯀꯔꯤ, ꯑꯕꯤꯖꯤꯠ, ꯖꯦꯅꯤꯠ ꯍꯣꯏꯒꯤꯗꯤ ꯃꯄꯥꯟ ꯊꯣꯛꯍꯟꯗꯦ ꯍꯥꯏꯔꯤ꯫ ꯀꯩꯅꯣꯅꯦ ꯍꯥꯏꯔꯤ꯫ ꯅꯣꯏꯗꯥ 142ꯅꯤ꯫ ꯇꯧꯅꯨ, ꯇꯧꯅꯨ, ꯑꯗꯨꯒꯨꯝꯕ꯫ ꯃꯥꯅꯤ꯫ ꯑꯇꯣꯞꯄ ꯅꯥꯏꯗꯕ꯫ ꯍꯥ? ꯃꯥꯅꯤꯅꯦ, ꯃꯥꯅꯤꯅꯦ꯫ ꯅꯣꯏꯒꯤꯗꯤ ꯊꯣꯛꯄꯕꯨ ꯌꯥꯏꯗꯅ, ꯉꯥꯏꯍꯥꯛꯇꯪ ꯀꯣꯏ, ꯑꯕꯤꯖꯤꯠꯇꯤ ꯀꯣꯏꯕ ꯆꯠꯄꯗꯣ ꯎꯏ ꯍꯥꯏꯕ꯫ ꯀꯥꯎꯗꯦ, ꯁꯤ ꯋꯥꯡꯉꯦ꯫ ꯍꯣꯏꯅꯦ, ꯅꯪ ꯆꯥꯅꯤꯡꯉꯒ ꯁꯅꯥꯇꯣꯝꯕꯩ ꯃꯤꯡꯒ ꯄꯜꯂꯤ ꯀꯥꯏ꯫ ꯍꯣꯏ꯫ ꯎꯍꯧꯗ꯭ꯔꯦ ꯑꯝꯇ ꯁꯣꯝꯗ꯫ ꯅꯃ, ꯀꯩꯅꯣ ꯆꯧꯗꯣꯏꯅꯦ, ꯗꯥꯎꯖꯤꯠ ꯍꯣꯏꯗ, ꯅꯦꯄꯥꯂꯤ꯫ ꯍꯧꯖꯤꯛ ꯆꯧꯗꯣꯏꯔꯣ? ꯌꯥꯔꯦ, ꯌꯥꯔꯦ, ꯀꯩꯅꯣ꯫ ꯀꯅꯥ ꯃꯤꯊꯥꯏ ꯅꯕꯥꯅꯤ ꯆꯠꯇꯣꯏꯔꯣ? ꯆꯠꯇꯣꯏꯅꯦ, ꯀꯩꯅꯣ, ꯃꯥ ꯏꯟꯚꯥꯏꯇꯦꯁꯟꯗ ꯍꯥꯞꯅꯕ ꯕꯨꯀꯦ ꯑꯃ, ꯀꯩꯅꯣꯗꯣ, ꯁꯦꯠ ꯌꯥꯝ ꯀꯥꯕ ꯂꯩ ꯃꯃꯤꯡ ꯑꯃ, ꯀꯪꯒ꯭ꯔꯦꯁ ꯒ꯭ꯔꯥꯁ ꯃꯥꯟꯕꯗꯣ, ꯑꯗꯨ ꯂꯧꯕꯤꯔꯛꯑꯣꯅ ꯍꯥꯏꯕ꯫ ꯑꯗꯨ ꯂꯧꯕ꯫ ꯇꯥꯕ꯭ꯔꯥ? ꯍꯅꯨꯕ ꯇꯥꯕ꯭ꯔꯣ? ꯑꯧ꯫ ꯄꯨꯡ 6 ꯃꯤꯅꯤꯠ 5 ꯆꯠꯂꯦ꯫ ꯂꯣꯏꯁꯤꯟꯅꯕ ꯇꯧꯔꯁꯤ꯫ ꯀꯩꯅꯣ ꯁꯦꯝꯕꯩ ꯊꯕꯛꯀꯤ ꯆꯧꯗꯣꯏꯔꯕ? ꯅꯠꯇꯦꯗ, ꯑꯗꯨ ꯅꯍꯥꯟ ꯆꯠꯂꯨꯔꯦ꯫ ꯃꯤꯊꯥꯏ ꯏꯕꯥꯅꯤ ꯄꯥꯡꯉꯨꯔꯦ, ꯔꯪ ꯀꯩꯀꯩ ꯁꯪꯕ꯫ ꯂꯩꯇꯪ ꯊꯤꯜꯂꯨꯒꯦ ꯇꯧꯕ꯫ ꯑꯩꯗꯤ ꯌꯥꯎꯕ ꯉꯝꯗ꯭ꯔꯦꯅꯦ, ꯅꯕꯥꯅꯤ ꯆꯠꯂꯝꯅꯤ ꯌꯥꯔꯦ ꯀꯩꯅꯣ꯫ ꯌꯥꯔꯦ, ꯃꯥ ꯄꯣꯠꯇꯤ ꯐꯖꯅ ꯇꯧꯔꯦ ꯃꯥ꯫ ꯀꯩꯅꯣ, ꯁꯤꯁꯦ꯫ ꯁꯤ ꯀꯪꯒ꯭ꯔꯦꯁ ꯒ꯭ꯔꯥꯁ ꯃꯥꯟꯗ꯭ꯔꯦ꯫ ꯍꯥ? ꯁꯤ ꯀꯪꯒ꯭ꯔꯦꯁ ꯒ꯭ꯔꯥꯁ ꯃꯥꯟꯗ꯭ꯔꯦ꯫ ꯁꯝꯁꯦ꯫ ꯑꯗꯨ ꯄꯤꯔꯨꯗꯣꯏꯔꯕ? ꯍꯣꯏ꯫ ꯖꯦꯅꯤꯟ ꯁꯛ ꯐꯖ ꯊꯣꯛꯑꯝꯃꯦꯍꯦ꯫ ꯅꯣꯏ ꯅꯣꯛꯍꯜꯂꯛꯀꯅꯨ꯫ ꯇꯥꯡꯉꯤꯅꯦꯕꯁꯦ꯫ ꯀꯩꯅꯣ, ꯃꯄꯨꯟ ꯑꯍꯨꯝ ꯄꯤꯔꯛꯑꯦ꯫ ꯏꯆꯦ, ꯑꯩꯈꯣꯏ ꯀꯩꯅꯣꯗꯣ, ꯂꯩꯀꯣꯏꯒꯤꯗ ꯇꯧꯕꯗꯣ꯫ ꯃꯥ ꯃꯄꯨꯟ ꯑꯃꯗ 500 500ꯅꯦꯕ, ꯃꯄꯨꯟ ꯑꯃ ꯍꯥꯞꯄꯤꯔꯛꯑꯦ꯫ ꯂꯩꯀꯣꯏꯗꯩ ꯂꯧꯔꯤꯔꯣ? ꯑꯧ꯫ ꯃꯄꯨꯟ ꯑꯃ ꯍꯥꯞꯄꯤꯔꯛꯑꯦ꯫ ꯌꯥꯝ ꯐꯔꯦ꯫ ꯐꯖꯔꯦ꯫ ꯃꯤꯗꯤ ꯐꯖꯕꯤꯔꯦꯗ꯫ ꯁ꯭ꯇꯦꯖ ꯌꯨꯡꯈꯠꯂꯣ ꯍꯥꯏ ꯁꯨꯔꯖꯅ꯫ ꯑꯩꯈꯣꯏ ꯊꯧꯅꯕ ꯇꯧꯔꯒꯦ ꯒꯥꯔꯤ꯫ ꯍꯣꯏ, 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 ꯇꯧꯔꯣ, ꯇꯧꯔꯣ, ꯑꯩꯁꯨ ꯂꯣꯏꯁꯤꯜꯂꯗꯕꯅꯦ꯫ ꯑꯕꯤꯖꯤꯠ, good night, good night. Good night, good night. ꯍꯣꯏ, ꯑꯕꯤꯖꯤꯠꯇ ꯒꯨꯗ ꯅꯥꯏꯠ ꯍꯥꯏꯔꯨꯅꯨꯅꯦ꯫ ꯕ꯭ꯔꯣ ꯍꯣꯏ ꯂꯥꯏꯐ ꯁ꯭ꯇꯥꯏꯜꯁꯦ ꯃꯤ ꯄꯨꯡꯉꯥꯡ ꯉꯥꯡ ꯂꯩꯁꯤ ꯎꯗ꯭ꯔꯣ? RK ꯄ꯭ꯔꯣꯗꯛꯁꯟꯗ, RK production ꯌꯥꯎꯔꯛꯑꯅꯤ ꯅꯣꯏ ꯐꯥꯕ ꯂꯥꯛꯄꯒꯤ꯫ ꯑꯕꯤꯖꯤꯠ, ꯁ꯭ꯇꯦꯖ ꯌꯨꯡꯍꯜꯂꯛꯀꯦꯗ꯫ ꯌꯨꯡꯍꯜꯂꯣ꯫ ꯇꯥꯃꯣ ꯂꯩꯔꯝꯗ꯫ ꯀꯩꯗꯧꯕ, ꯀꯩꯗꯧꯕ? Stand, stand. Hand stand. ꯁꯤꯁ ꯈꯨꯠꯇ꯫ ꯁꯤꯁ꯫ ꯌꯥꯗꯤ ꯌꯥ꯫ ꯂꯩ, ꯂꯩꯁꯤꯗꯤ꯫ ꯑꯣꯀꯦ, ꯑꯣꯀꯦ, ꯑꯗꯨꯗꯤ ꯑꯩ ꯊꯣꯛꯑꯦ, ꯊꯣꯛꯑꯦ꯫ ꯍꯣꯏ, ꯍꯣꯏ, ꯍꯣꯏ꯫ ꯍꯣꯏ꯫ ꯊꯣꯛꯑꯣ, ꯊꯣꯛꯑꯣ꯫ ꯍꯣꯏ, ꯄꯨꯝꯅꯃꯛ ꯑꯝꯇ ꯀꯥꯞꯊꯔꯨꯈꯤꯒꯦ꯫ ꯕꯦꯔꯥꯅꯤꯕꯣ, ꯀꯣꯛ ꯃꯊꯛꯇ ꯇꯦꯂꯪꯒꯥ ꯇꯥꯁꯜꯂꯛꯑꯦ ꯍꯥꯏꯕ꯫ ꯑꯕꯤꯖꯤꯠ ꯇꯥꯕ꯭ꯔꯣ? ꯍꯥꯎ꯫ ꯀꯩꯅꯣ, ꯁꯨꯔꯠꯀꯤꯗꯨ ꯗꯥ ꯃꯥꯂꯦꯝ ꯀꯅꯥꯏ ꯃꯈꯥ ꯆꯪꯉꯤꯅꯣꯌꯦ? ꯀꯩꯅꯣ, ꯁꯤꯗꯤ ꯁꯥꯡꯉꯦꯍꯦ, ꯂꯪꯁꯤꯗꯤ꯫ ꯑꯩꯗꯤ ꯇꯦꯂꯪꯒꯥ ꯑꯋꯥꯡꯕ ꯑꯃ ꯄꯥꯏ ꯂꯩꯔꯦ꯫ ꯑꯩꯈꯣꯏ ꯀꯩꯅꯣꯒꯤꯗꯣ ꯀꯅꯥꯏ ꯃꯈꯥ ꯆꯪꯉꯤꯅꯣꯌꯦ? ꯀꯩꯅꯣꯒꯤ, ꯍꯩꯔꯣꯛꯇꯩ ꯗꯥ ꯁꯨꯔꯖꯤꯠ ꯑꯅ꯫ ꯗꯥꯟꯁꯔ ꯂꯩꯔꯕꯣ ꯂꯩꯇ꯭ꯔꯤꯕꯣ ꯑꯗꯨꯗ? ꯗꯥꯟꯁꯔꯁꯦ ꯃꯣꯏ ꯑꯉꯥꯡ ꯈꯔ ꯂꯥꯛꯑꯦ ꯍꯟꯗꯛ꯫ ꯁꯣ ꯍꯧꯔꯕ꯭ꯔꯕ ꯗꯥꯟꯁꯔꯒꯤ? ꯁꯣ ꯇꯧꯕꯗꯤ ꯇꯧꯔꯦ, ꯃꯣꯏ ꯈꯔ ꯂꯥꯛꯑꯦꯕ, ꯑꯗꯣ ꯈꯪꯗꯦ ꯃꯥꯏ ꯀꯃꯥꯏꯅ ꯇꯧꯗꯣꯏꯅꯣ ꯑꯃꯨꯛ꯫ ꯃꯣꯏ ꯗꯥꯟꯁꯔꯗꯤ ꯀꯅꯥ ꯂꯤꯗ ꯑꯣꯏꯒꯦ? ꯗꯥꯟꯁ ꯍꯥꯏꯁꯤ ꯀꯩꯅꯣ ꯑꯣꯏꯅ ꯄꯨꯔꯥ ꯀꯩꯅꯣ ꯇꯧꯗ꯭ꯔꯤꯌꯦ, ꯄꯨꯔꯥ ꯂꯩꯇ꯭ꯔꯤꯕ꯫ ꯁꯨꯔꯠꯀꯤ ꯑꯦꯀ꯭ꯋꯥ ꯃꯥꯖꯤꯀꯥꯗꯨꯔꯕ? ꯅꯠꯇꯦ, ꯁꯤꯗꯤ ꯃꯣꯏ ꯀꯩꯅꯣ ꯏꯚꯦꯟ ꯀꯩꯅꯣꯅꯤ, ꯄꯥꯛ ꯅꯠꯇꯦ꯫ ꯑꯣ, ꯑꯗꯨꯅꯦꯕ ꯑꯩ ꯑꯦꯀ꯭ꯋꯥ ꯃꯥꯖꯤꯀꯥꯗꯨ ꯑꯣꯏꯔꯗꯤ, ꯑꯗꯨꯗꯤ ꯅꯠꯇꯦ꯫ ꯁꯤ ꯄꯥꯏꯌꯨ ꯂꯥꯛꯑꯣ꯫ ꯑꯗꯨ ꯑꯩꯅ ꯑꯗꯨꯅꯦ ꯗꯤꯄꯛ ꯍꯣꯏ ꯂꯩꯔꯝꯕ ꯃꯐꯝꯗꯨ ꯑꯣꯏꯔꯗꯤ꯫ ꯇꯦꯂꯪꯒꯥ ꯄꯥꯏꯔꯕ? ꯇꯦꯂꯪꯒꯥ ꯊꯤ ꯁꯥꯡꯉꯤꯕ, ꯇꯦꯂꯪꯒꯥ ꯎ ꯐꯪꯗ꯭ꯔꯦꯕꯣ꯫ ꯅꯩꯕꯩ ꯋꯥꯅꯤ꯫ ꯂꯥꯏꯐ ꯁ꯭ꯇꯥꯏꯜꯗꯤ ꯃꯩꯅꯤ꯫ ꯍꯥ? ꯂꯥꯏꯐ ꯁ꯭ꯇꯥꯏꯜꯗꯤ ꯃꯩꯅꯦꯕ ꯇꯦꯂꯪꯒꯥꯗ ꯄꯥꯏꯁꯤꯜꯂꯛꯀꯅꯨ꯫ ꯇꯦꯂꯪꯒꯥ ꯄꯥꯏꯔꯤꯌꯦ꯫ ꯑꯣꯟꯕ ꯂꯣꯏꯁꯜꯂꯒꯦꯗ ꯚꯥꯏ꯫ ꯑꯩ ꯃꯩ ꯆꯤꯡꯉꯦꯅ ꯇꯧꯔꯨꯔꯕꯅꯤ, ꯇꯦꯂꯪꯒꯥ ꯀꯣꯛ ꯃꯊꯛꯇ ꯂꯪ ꯇꯥꯁꯜꯂꯛꯄꯗꯨ꯫ ꯑꯗꯨ ꯇꯧꯔꯒꯦ, ꯚꯥꯏ꯫ ꯍꯣꯏ, ꯍꯣꯏ꯫ ꯂꯣꯏꯁꯤꯟꯅꯕ ꯇꯧꯔꯒꯦ ꯑꯃꯨꯛ꯫ ꯑꯧ, ꯂꯣꯏꯁꯤꯜꯂꯁꯤ, ꯂꯣꯏꯁꯤꯜꯂꯁꯤ꯫ ꯍꯣꯏ, ꯍꯣꯏ꯫ ꯕꯥꯏ, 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 ꯕꯥꯏ꯫ ꯐꯖꯅ ꯂꯩꯔꯣ, ꯐꯖꯅ ꯂꯩꯔꯣ꯫ ꯑꯧ꯫ ꯑꯗꯨꯗꯤ ꯑꯧ꯫ ꯂꯣꯏꯁꯤꯜꯂꯒꯦ꯫ ꯑꯩꯗꯤꯕꯣ, ꯀꯣꯛ ꯃꯊꯛꯁꯦ ꯍꯥꯏꯅ ꯂꯪꯗꯨ ꯂꯥꯛꯑꯦ꯫ ꯀꯔꯤ ꯃꯩ ꯆꯤꯡꯉꯛꯏꯁꯤꯅ? ꯆꯤꯡꯉ ꯆꯠꯄꯅꯦ꯫ ꯃꯊꯪ ꯄ꯭ꯔꯦꯛꯇꯤꯁ ꯇꯧꯔꯀꯥꯟꯗ ꯑꯃꯨꯛ ꯊꯥꯒꯠꯂꯛꯑꯒꯦ꯫ ꯉꯁꯤꯒꯤꯗꯤ ꯂꯣꯏꯁꯤꯜꯂꯒꯦ꯫ ꯄꯨꯡꯁꯦ ꯈꯔ ꯈꯔ ꯊꯦꯡꯖꯤꯜꯂꯛꯑꯦꯕ꯫ ꯃꯤꯠ ꯆꯪꯈ꯭ꯔꯦ꯫ ꯕꯥꯏ ꯕꯥꯏ, ꯕꯥꯏ ꯕꯥꯏ ꯃꯌꯥꯝ꯫ ꯐꯖ ꯐꯖ ꯂꯩꯅꯔꯣ, ꯐꯖ ꯐꯖ ꯂꯩꯔꯁꯦ꯫